ꯃꯤꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯐꯥꯏꯔꯦꯟ ꯊꯥꯒꯤ ꯃꯇꯝ ꯌꯧꯁꯤꯜꯂꯛꯄꯅ ꯑꯌꯨꯛꯀꯤ ꯂꯩꯆꯤꯜꯁꯨ ꯈꯔ ꯄꯥꯊꯔꯛꯄ ꯃꯇꯝꯅꯤ꯫ ꯃꯦꯂꯩ ꯑꯌꯨꯛ ꯑꯉꯟꯕꯗꯨꯗ ꯅꯤꯡꯊꯤꯅ ꯁꯤꯠ ꯁꯦꯡꯗꯨꯅ ꯇꯩꯊꯣꯛꯂꯕ ꯁꯨꯃꯥꯡ ꯑꯗꯨꯗ ꯙꯨꯞ ꯃꯩꯔꯥ ꯀꯠꯇꯨꯅ ꯀꯣꯔꯧꯍꯟꯕ ꯃꯍꯥꯛꯄꯨ ꯊꯧꯅꯤꯖꯗꯨꯅ ꯌꯥꯏꯐ ꯃꯪꯒꯣꯜ ꯅꯤꯔꯝꯃꯤ꯫ ꯀꯣꯔꯧꯍꯟꯕ ꯏꯄꯥ, ꯅꯃꯧꯅ ꯙꯨꯞ ꯃꯩꯔꯥ ꯀꯠꯇꯨꯅ ꯈꯨꯔꯨꯝꯖꯔꯤ꯫ ꯏꯃꯨꯡꯁꯤꯕꯨ ꯅꯨꯡꯁꯤ ꯆꯥꯟꯅꯅ ꯂꯩꯃꯤꯟꯅꯕ, ꯋꯥꯠꯇ ꯄꯥꯗꯕ, ꯑꯅꯥ ꯑꯌꯦꯛ ꯌꯥꯎꯗꯕ ꯑꯣꯏꯍꯟꯕꯤꯌꯨꯗꯣ꯫ ꯏꯄꯨꯔꯣꯏꯕ ꯑꯃꯗꯤ ꯏꯅꯦꯝꯒꯤ ꯁꯦꯕꯥ ꯃꯇꯣꯟ ꯂꯣꯝꯅ ꯇꯧꯕ ꯐꯪꯍꯟꯕꯤꯌꯨꯒꯕ꯫ ꯑꯁꯨꯝꯅ ꯃꯕꯨꯛꯅꯤꯡ ꯆꯪꯅ ꯈꯨꯔꯨꯝꯕ ꯂꯣꯏꯔꯒ ꯅꯣꯟꯈꯠꯂꯛꯄꯗ ꯃꯅꯦꯝꯅ ꯃꯥꯡꯒꯣꯜꯗꯒꯤ ꯂꯥꯎꯔꯛꯂꯝꯃꯤ꯫ ꯍꯥꯏ! ꯑꯉꯥꯡꯁꯤ ꯏꯃꯨꯡꯗ ꯀꯞꯂꯤꯕꯁꯤ ꯇꯥꯗ꯭ꯔꯅꯦ? ꯅꯆꯥꯁꯤ ꯀꯞꯍꯟꯒꯅꯨ, ꯑꯩ ꯇꯥꯅꯤꯡꯗꯦ ꯍꯥꯏꯔꯤꯕꯁꯤꯅꯤ ꯀꯣ꯫ ꯅꯣꯡ ꯍꯦꯛ ꯉꯥꯟꯕꯒ ꯃꯦ ꯃꯥ ꯃꯦ ꯃꯥ, ꯀꯔꯤꯅꯣ? ꯇꯥꯅꯤꯡꯗꯕꯅ ꯅꯥꯀꯣꯡꯁꯦ ꯋꯥꯏ ꯌꯥꯝꯅ ꯆꯤꯜꯂꯤ꯫ ꯑꯉꯥꯡꯃꯛꯀꯤ ꯁꯛꯇꯥꯅꯦ, ꯅꯨꯡꯁꯤꯗꯕꯅ ꯍꯨꯕꯨ ꯈꯥꯏ꯫ ꯅꯣꯡ ꯍꯦꯛ ꯉꯥꯟꯕꯒ ꯀꯞꯇꯣꯏꯒ ꯂꯥꯎꯗꯣꯏꯒ ꯈꯣꯡꯗꯣꯔꯤꯒꯤꯒ꯫ ꯃꯃꯥ ꯐꯠꯇꯤꯌꯦ, ꯌꯥꯔꯣꯏꯌꯦ, ꯃꯃꯥ ꯂꯧꯋꯦꯕ꯫ ꯃꯦꯂꯩ ꯄꯥꯈꯠꯅ ꯏꯃꯨꯡꯗ ꯆꯦꯟꯁꯤꯟꯈꯤꯔꯝꯃꯤ꯫ ꯏꯃꯥꯒꯤ ꯕꯨꯡꯉꯣ, ꯕꯦꯝꯃ, ꯀꯩꯗꯧꯔꯒꯦ ꯏꯆꯥꯕꯣ? ꯂꯥꯛꯑꯣꯁꯦ, ꯂꯥꯛꯑꯣꯁꯦ, ꯂꯥꯛꯑꯣꯁꯦ꯫ ꯑꯣ, ꯍꯧꯒꯠꯂꯕ? ꯂꯥꯛꯑꯣ, ꯂꯥꯛꯑꯣ, ꯆꯤꯟꯌꯥ ꯁꯦꯡꯉꯨꯔꯁꯤ꯫ ꯑꯉꯥꯡꯗꯣ ꯀꯞꯍꯟꯒꯅꯨ, ꯏꯃꯥꯅ ꯆꯩꯔꯤꯁꯤ ꯇꯥꯔꯕ? ꯃꯦꯂꯩ ꯋꯥ ꯑꯃꯠꯇ ꯉꯥꯡꯗꯦ, ꯃꯆꯥꯁꯤꯡꯗꯨ ꯃꯅꯤꯡꯂꯣꯝꯗ ꯄꯨꯊꯣꯛꯇꯨꯅ ꯃꯆꯤꯟ ꯃꯌꯥ ꯁꯦꯡꯍꯟꯈꯤꯔꯝꯃꯤ꯫ ꯀꯩꯅꯥꯍꯟꯕꯤꯅ, "ꯍꯧꯖꯤꯛ ꯐꯥꯎꯕ ꯀꯩꯗꯧ ꯂꯩꯔꯤꯅꯣ ꯃꯧꯁꯤꯕꯨ? ꯅꯠꯇꯦ, ꯑꯌꯨꯛ ꯍꯧꯒꯠꯄ ꯐꯅ ꯀꯨꯏꯔꯦ ꯍꯥꯏꯕ ꯃꯁꯥꯅ ꯈꯪꯂꯤꯕꯅꯤ꯫ ꯑꯩꯒꯤ ꯁꯪꯒꯣꯝ ꯂꯣꯟꯗꯅ ꯄꯨꯊꯣꯔꯛꯇ꯭ꯔꯤꯅ ꯇꯧꯔꯤꯁꯦ꯫ ꯍꯣ, ꯑꯌꯨꯛꯁꯤ ꯀꯔꯤꯝꯇ ꯆꯥꯔꯅꯨ ꯍꯥꯏꯕ꯭ꯔꯣ? ꯍꯥ? ꯅꯈꯣꯏꯗꯤ ꯅꯆꯥ ꯅꯁꯨ ꯆꯦꯟꯕꯅꯤꯅ ꯅꯆꯥꯒꯤ ꯄꯤꯖꯅꯕ ꯍꯣꯠꯅꯕꯗ ꯃꯔꯦꯝ ꯑꯩꯒꯁꯦ ꯂꯣꯏꯅꯃꯛ ꯀꯥꯎꯔꯕ꯭ꯔꯣ? ꯍꯥ? ꯑꯍꯜ ꯑꯃ ꯂꯩ ꯍꯥꯏꯕꯒꯤꯁꯨ ꯀꯔꯤꯝꯇ ꯈꯟꯊꯗꯕ꯫ ꯃꯣꯏꯒꯤ ꯃꯀꯣꯛꯁꯤꯡꯁꯤꯕꯨ ꯀꯔꯤꯅꯣ? ꯁꯟꯊꯤ ꯍꯥꯜꯂꯕ꯭ꯔꯥ ꯈꯪꯗꯦꯅꯦ ꯇꯧꯔꯤꯁꯦ꯫ ꯁꯤꯅꯒ ꯃꯆꯥꯒꯁꯨ ꯁꯦꯝꯒꯅꯤ ꯈꯟꯖꯔꯤꯌꯦ꯫ ꯑꯣꯏꯔꯣꯏ, ꯑꯣꯏꯔꯣꯏꯀꯣ, ꯃꯈꯣꯡ ꯌꯥꯡꯗꯦꯕ꯫" "ꯏꯃꯥ, ꯉꯥꯏꯍꯥꯛꯇꯪ ꯉꯥꯏꯕꯤꯌꯨ꯫ ꯃꯦꯂꯩꯁꯨ ꯑꯉꯥꯡꯁꯤꯡꯗꯣ ꯂꯣꯏꯁꯤꯜꯍꯧꯔꯤꯕꯅꯤ꯫ ꯂꯣꯏꯔꯒ ꯄꯨꯊꯣꯛꯆꯔꯛꯂꯅꯤ꯫ ꯁꯥꯎꯕꯤꯔꯅꯨ, ꯏꯃꯥ꯫" "ꯅꯠꯇꯦ, ꯑꯩꯁꯦ ꯑꯌꯨꯛ ꯍꯧꯒꯠꯄꯗꯤ ꯐꯅ ꯀꯨꯏꯔꯦ꯫ ꯆꯤꯟ ꯌꯥꯁꯨ ꯁꯦꯡꯕ ꯂꯣꯏꯕ꯫ ꯁꯪꯒꯣꯝꯗꯨꯃ ꯊꯛꯂꯒ ꯑꯩ ꯁꯦ ꯁꯦ ꯏꯔꯨ ꯂꯨꯖꯒꯗꯧꯔꯤꯕ꯫ ꯑꯩ ꯑꯃ ꯂꯩ ꯍꯥꯏꯕꯒꯤ ꯀꯔꯤꯝꯇ ꯈꯟꯗ꯭ꯔꯤꯕꯁꯤꯕꯨ? ꯅꯠꯇꯦ, ꯑꯩꯁꯤꯕꯨ ꯁꯤꯔꯁꯨ ꯌꯥꯔꯦ ꯈꯜꯂꯕ꯭ꯔꯣ? ꯍꯥ? ꯑꯁ, ꯑꯩꯈꯣꯏ ꯏꯃꯥꯁꯤꯃ ꯀꯩꯗꯧꯕꯒꯤ ꯁꯤꯗꯣꯏꯅꯣ ꯏꯃꯥꯕꯨ? ꯃꯤꯕꯨ ꯍꯦꯛꯇ ꯁꯤꯕ ꯌꯥꯕꯒꯤ ꯃꯑꯣꯡꯗ ꯍꯥꯏ꯫ ꯍꯩ ꯃꯦꯂꯩ, ꯅꯪ ꯂꯣꯏꯗ꯭ꯔꯤꯕ꯭ꯔꯣ? ꯏꯃꯥꯒꯤ ꯁꯪꯒꯣꯝꯗꯨ ꯄꯨꯊꯣꯔꯛꯎꯅꯦ ꯅꯪꯕꯨ꯫ ꯀꯨꯏꯃꯜꯂꯦꯅꯦ꯫ ꯏꯃꯨꯡꯗ ꯃꯦꯂꯩꯗꯤ ꯑꯉꯥꯡꯁꯤꯡ ꯑꯗꯨ ꯃꯐꯤ ꯃꯔꯣꯜ ꯑꯊꯥꯕ ꯁꯦꯠꯆꯤꯟꯗꯨꯅ ꯂꯩꯔꯝꯃꯤ꯫ ꯑꯉꯥꯡ ꯑꯅꯤꯃꯛ ꯄꯤꯛꯂꯤꯕ ꯑꯣꯏꯕꯅ ꯁꯦꯟꯅꯕꯁꯨ ꯌꯥꯝꯅ ꯋꯥꯔꯝꯃꯤ꯫ ꯃꯦꯂꯩ ꯃꯥꯒꯤꯅꯦ ꯍꯥꯏꯕꯗ ꯀꯅꯥꯁꯨ ꯃꯇꯦꯡ ꯄꯥꯡꯕꯤꯗꯦ꯫ ꯏꯃꯨꯡꯗꯒꯤ ꯃꯦꯂꯩꯅ ꯈꯨꯝꯂꯛꯏ, "ꯑꯧ, ꯂꯣꯏꯔꯕꯅꯦ ꯁꯪꯒꯣꯝꯕꯨꯗꯤ, ꯄꯨꯊꯣꯔꯛꯂꯒꯦ꯫" ꯑꯁꯤ ꯍꯥꯏꯗꯨꯅ ꯑꯉꯥꯡ ꯑꯅꯤꯗꯨ ꯅꯥꯛ ꯅꯥꯛꯇ ꯑꯃꯃꯝ ꯉꯝꯕꯣꯏ ꯉꯝꯗꯕꯣꯏ ꯌꯦꯞꯇꯨꯅ ꯄꯨꯊꯣꯔꯛꯇꯨꯅ ꯃꯅꯦꯝꯗ ꯁꯪꯒꯣꯝ ꯑꯗꯨ ꯄꯤꯔꯝꯃꯤ꯫ "ꯁꯤ ꯏꯃꯥ, ꯁꯪꯒꯣꯝꯁꯤꯗ ꯂꯩꯔꯦ꯫" "ꯏꯁ, ꯀꯅꯥꯅ ꯊꯛꯅꯕ ꯄꯨꯊꯣꯔꯛꯏꯅꯣ ꯁꯤꯅ? ꯁꯪꯒꯣꯝꯅꯤꯅ ꯄꯨꯡ ꯏꯪ ꯍꯦꯛ ꯏꯪꯉꯦ ꯇꯧꯔꯤꯁꯤ꯫ ꯃꯁꯤ ꯊꯛꯂꯒ ꯑꯩꯕꯨ ꯇꯨꯝꯗꯗꯅ ꯅꯥꯔꯣ ꯍꯥꯏꯔꯤꯕ꯭ꯔꯣ?" "ꯀꯗꯥꯏꯅꯣ ꯄꯤꯔꯣ, ꯏꯃꯥ ꯁꯤꯗ ꯌꯦꯡꯒꯦ꯫ ꯍꯩ, ꯁꯤꯗꯤ ꯏꯪꯉꯦꯅ꯫ ꯁꯤꯁꯦ, ꯈꯔ ꯁꯥꯍꯜꯂꯣ꯫ ꯑꯉꯥꯡꯗꯨ ꯄꯤꯔꯣ, ꯑꯃ ꯄꯝꯒꯦ꯫ ꯀꯥꯏ, ꯕꯦꯝꯃ, ꯂꯥꯎ, ꯏꯄꯥ ꯄꯝꯒꯦ꯫ ꯆꯠꯂꯣ, ꯆꯠꯂꯣ꯫ ꯅꯪ ꯁꯪꯒꯣꯝꯗꯨ ꯈꯔ ꯁꯥꯍꯜꯂꯣ꯫" "ꯍꯣꯏ, ꯁꯦ, ꯕꯦꯝꯃ, ꯄꯥꯕꯒꯤ ꯃꯅꯥꯛꯇ ꯉꯥꯏꯍꯥꯛꯇꯪ ꯂꯩꯔꯝꯃꯨ꯫" ꯃꯅꯦꯝꯒꯤ ꯁꯪꯒꯣꯝꯅꯤ ꯍꯥꯏꯗꯨꯅ ꯄꯨꯊꯣꯔꯛꯂꯤꯕꯁꯤꯅ ꯄꯨꯝꯏꯪ ꯍꯦꯛ ꯏꯪꯉꯦꯃꯤ꯫ ꯀꯅꯥꯅ ꯊꯛꯄꯤꯅꯤ ꯇꯧꯔꯤꯖꯥꯠ? ꯑꯣꯟꯊꯣꯛꯅ ꯋꯥꯈꯜ ꯇꯥꯈꯤꯗ꯭ꯔꯦ ꯑꯋꯣꯏꯕ꯫ ꯏꯃꯥ, ꯁꯥꯎꯕꯤꯔꯅꯨ꯫ ꯃꯦꯂꯩꯅ ꯑꯃꯨꯛ ꯁꯥꯍꯜꯂꯛꯑꯅꯤ, ꯉꯥꯏꯍꯥꯛꯇꯪ ꯉꯥꯏꯕꯤꯌꯨ꯫ ꯑꯩꯅ ꯍꯥꯏꯕꯗꯤ ꯍꯧꯖꯤꯛ ꯁꯪꯒꯣꯝ ꯊꯛꯄ ꯃꯇꯝ ꯍꯦꯜꯂꯛꯂꯕꯅꯤ ꯍꯥꯏꯕ꯫ ꯅꯨꯡꯇꯤꯒꯤ ꯑꯩꯒꯤ ꯁꯪꯒꯣꯝꯁꯤꯕꯨ ꯃꯇꯝ ꯆꯥꯅ ꯄꯤꯊꯛꯄꯤꯈ꯭ꯔꯕ꯭ꯔꯣ? ꯍꯥ? ꯑꯩꯁꯦ ꯆꯔꯥꯝ ꯆꯗꯠꯅꯍꯟꯗꯅ ꯁꯤꯍꯟꯕꯗꯨ ꯅꯠꯇ꯭ꯔꯣ ꯅꯣꯏꯅ ꯄꯥꯝꯂꯤꯕꯁꯦ? ꯏꯃꯥ, ꯑꯗꯨꯗꯤ ꯑꯣꯏꯔꯝꯃꯣꯏꯗ ꯃꯥꯁꯨ꯫ ꯏꯁ, ꯏꯁ, ꯏꯁ! ꯀꯔꯤꯒꯤ ꯑꯣꯏꯗꯅꯤ? ꯍꯥ? ꯀꯔꯤꯒꯤ ꯑꯣꯏꯔꯣꯏꯗꯅꯤ? ꯑꯩꯕꯨ ꯅꯨꯡꯁꯤꯕ ꯀꯅꯥꯃꯠꯇ ꯂꯩꯕ ꯖꯥꯠ ꯅꯠꯇꯦ꯫ ꯏꯆꯥ ꯅꯨꯄꯥ ꯑꯍꯨꯝꯈꯛ ꯄꯣꯛꯄꯁꯤꯁꯨ ꯑꯅꯤ ꯑꯃꯅ ꯃꯥꯏ ꯃꯥꯏ ꯅꯨꯄꯤꯅ ꯉꯝꯗꯅ ꯊꯕꯛ ꯃꯐꯝ ꯃꯐꯝꯗ ꯄꯨꯗꯨꯅ ꯆꯠꯅꯈ꯭ꯔꯦ꯫ ꯆꯠꯂꯣ ꯌꯥꯗꯕ ꯅꯪ ꯈꯛꯇ ꯅꯠꯇ꯭ꯔꯣ ꯁꯤꯗ ꯂꯩꯍꯧꯔꯤꯁꯦ? ꯅꯈꯣꯏꯁꯨ ꯑꯩꯕꯨ ꯅꯨꯡꯁꯤꯗ꯭ꯔꯕꯗꯤ ꯆꯠꯄꯤꯈ꯭ꯔꯣ꯫ ꯏꯊꯟꯇꯅꯦ ꯏꯔꯣꯝꯗꯣꯝ ꯅꯨꯡꯉꯥꯏꯅ ꯂꯩꯖꯍꯧꯔꯒꯦ꯫ ꯑꯁ, ꯑꯩꯈꯣꯏ ꯏꯃꯥꯁꯤꯗꯤ ꯇꯥꯆꯧꯒ ꯇꯌꯥꯏꯒꯗ ꯍꯨꯟꯗꯣꯛꯂꯝꯂꯕꯁꯨ ꯏꯃꯥꯁꯦ ꯑꯩꯒꯤꯁꯨ ꯏꯃꯥꯅꯦ꯫ ꯑꯩꯅ ꯌꯦꯡꯁꯤꯟꯗ ꯌꯥꯕ꯫ ꯑꯩꯗꯤ ꯀꯩꯁꯨ ꯆꯠꯂꯣꯏ꯫ ꯑꯣ, ꯑꯣ, ꯈꯥꯔꯦ, ꯑꯩ ꯄꯦꯟꯖꯔꯦ ꯍꯥꯏꯔꯤꯕꯁꯤꯅꯤ꯫ ꯅꯈꯣꯏꯒꯤ ꯇꯧꯅꯤꯡꯗꯅ ꯇꯧꯕ ꯁꯦꯕꯥꯁꯦ ꯑꯩ ꯄꯦꯜꯂꯦ ꯍꯥꯏꯔꯤꯕꯁꯤꯅꯤ ꯑꯩ꯫ ꯅꯈꯣꯏꯒꯤ ꯅꯁꯛꯇꯣ ꯌꯦꯡꯅꯤꯡꯗꯦꯅꯦ꯫ ꯅꯣꯡ ꯍꯦꯛ ꯉꯥꯟꯕꯒ ꯅꯈꯣꯏ ꯎꯅꯤ ꯈꯟꯕꯗ ꯑꯩꯁꯦ, ꯏꯁꯥꯁꯦ ꯅꯨꯡꯉꯥꯏꯐꯝꯒ ꯈꯪꯕ ꯖꯥꯠ ꯅꯠꯇꯦ꯫ ꯏꯃꯥꯕꯨ ꯑꯩꯈꯣꯏꯅ ꯌꯦꯡꯁꯤꯟꯗꯅ ꯀꯅꯥꯅ ꯌꯦꯡꯁꯤꯟꯗꯣꯏꯅꯣ? ꯍꯧꯖꯤꯛ ꯏꯃꯥ ꯍꯛꯆꯥꯡ ꯌꯥꯝꯅ ꯑꯍꯜ ꯑꯣꯏꯗꯅ ꯁꯣꯟꯕꯁꯨ ꯅꯠꯇ꯭ꯔꯤ ꯍꯥꯏꯕꯕꯨ, ꯏꯃꯥꯅ ꯆꯥꯛ ꯏꯁꯤꯡ ꯊꯣꯡꯗꯨꯅ ꯂꯩꯕꯁꯨ ꯅꯠꯇꯦ꯫ ꯃꯦꯂꯩꯅ ꯂꯣꯏꯅꯃꯛ ꯍꯣꯠꯅꯔꯤ꯫ ꯍꯥꯟꯅ ꯃꯦꯂꯩ ꯂꯥꯛꯇ꯭ꯔꯤꯉꯩꯗꯁꯨ ꯃꯉꯥꯏꯔꯦ, ꯇꯥꯆꯧꯒ ꯇꯌꯥꯏꯒꯅ ꯌꯨꯝ ꯊꯥꯗꯣꯛꯇꯨꯅ ꯆꯠꯈ꯭ꯔꯦ ꯏꯇꯩꯃꯁꯤꯡꯒ꯫ ꯑꯗꯨꯗ ꯏꯃꯥꯒ ꯑꯩꯒꯗ ꯌꯨꯝꯁꯤꯗ ꯂꯩꯍꯧꯔꯤꯕꯁꯦ꯫ ꯑꯗꯨ ꯃꯇꯝꯗ ꯑꯩꯅ ꯂꯣꯏꯅ ꯍꯣꯠꯅꯔꯤꯕꯅꯤ꯫ ꯍꯧꯖꯤꯛꯇꯤ ꯑꯩꯁꯨ ꯏꯆꯥꯁꯤꯡ ꯌꯥꯎꯔꯛꯂꯕꯅꯤꯅ ꯊꯕꯛ ꯁꯨꯕ ꯅꯣꯝꯕ ꯆꯠꯇꯕꯁꯨ ꯌꯥꯗ꯭ꯔꯦ꯫ ꯑꯗꯨꯅ ꯃꯦꯂꯩꯅ ꯊꯕꯛꯁꯤꯡꯁꯦ ꯃꯥꯅ ꯇꯧꯍꯧꯗ꯭ꯔꯗꯤ ꯃꯥꯕꯨ ꯌꯨꯝ ꯊꯥꯗꯣꯛꯂꯒ ꯆꯠꯈ꯭ꯔꯣ ꯍꯥꯏꯕꯤꯔꯕꯗꯤ ꯊꯕꯛꯁꯦ ꯀꯅꯥ ꯇꯧꯕꯤꯅꯤ ꯏꯃꯥ? ꯍꯥꯏ, ꯏꯕꯣꯍꯜ, ꯏꯃꯥꯒꯤ ꯑꯇꯣꯝꯕ꯫ ꯃꯤꯒꯤ ꯑꯇꯣꯝꯕꯗꯤ ꯌꯥꯝꯅ ꯁꯤꯡꯉꯤ ꯍꯥꯏꯅꯩ꯫ ꯑꯩꯒꯤ ꯑꯇꯣꯝꯕꯁꯤꯅ ꯑꯣꯟꯊꯣꯛꯅ ꯄꯪꯈ꯭ꯔꯦꯅꯦ꯫ ꯍꯩ, ꯅꯪꯒꯤ ꯅꯨꯄꯤꯁꯤ ꯌꯥꯎꯗ꯭ꯔꯕꯁꯨ ꯑꯩ ꯍꯤꯡꯕ ꯉꯝꯅꯤꯌꯦ꯫ ꯀꯅꯥꯅꯣ, ꯀꯗꯥꯏꯗꯒꯤꯅꯣ ꯃꯤ ꯑꯃ ꯅꯦꯛꯂꯒ ꯊꯝꯂꯒ ꯂꯣꯏꯔꯦ꯫ ꯏꯕꯣꯍꯜꯅ ꯑꯉꯥꯡ ꯄꯝꯂꯤꯕꯗꯨ ꯀꯞꯂꯛꯂꯝꯃꯤ꯫ ꯑꯣ, ꯇꯣ, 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 ꯇꯣꯁꯦ, ꯇꯣꯁꯦ꯫ ꯄꯥꯕ ꯂꯩ, ꯄꯥꯕ ꯂꯩꯌꯦ, ꯇꯣꯁꯦ꯫ ꯑꯣꯟꯊꯣꯛꯅ ꯇꯥꯅꯤꯡꯈꯤꯗ꯭ꯔꯦꯍꯦ꯫ ꯑꯉꯥꯡꯅꯤꯅ ꯀꯔꯤꯅꯣ ꯈꯪꯗꯦ꯫ ꯍꯣ, ꯅꯃꯥꯗꯨꯁꯨꯅꯦ, ꯁꯪꯒꯣꯝ ꯁꯥꯟꯕ ꯆꯪꯈꯤꯕꯗꯒꯤ ꯊꯣꯛꯂꯛꯇ꯭ꯔꯦ꯫ ꯀꯔꯤ ꯃꯥꯔꯒ ꯂꯩꯔꯤꯅꯣ ꯈꯪꯗꯦ꯫ ꯄꯨꯔꯦ, ꯄꯨꯔꯦ꯫ ꯍꯩ, ꯂꯥꯛꯑꯣꯅꯦ ꯅꯪ, ꯏꯃꯥꯅ ꯁꯪꯒꯣꯝ ꯉꯥꯏꯔꯒ ꯂꯩꯔꯦꯅꯦ꯫ ꯍꯣ, ꯑꯉꯥꯡ ꯅꯨꯄꯥ ꯃꯆꯥꯗꯣ ꯊꯝꯕꯒ ꯌꯥꯗꯦ, ꯀꯞꯄꯗ ꯀꯞꯄꯗ꯫ ꯃꯥꯁꯨ ꯁꯪꯒꯣꯝ ꯁꯥꯟꯕꯗꯣ ꯌꯥꯎꯒꯦ ꯁꯤꯅꯤ, ꯄꯥꯏꯒꯦꯅ ꯇꯧꯔꯒ ꯂꯩꯔꯦꯕ, ꯑꯗꯨꯒꯤꯅꯤ꯫ ꯍꯩꯃꯥ, ꯑꯇꯣꯝꯕ ꯅꯪꯕꯨ ꯀꯩꯗꯧꯔꯒꯦ? ꯂꯥꯛꯑꯣ, ꯂꯥꯛꯑꯣ, ꯄꯥꯕ ꯄꯝꯒꯦ ꯂꯥꯛꯑꯣ꯫ ꯅꯃꯥꯗꯣ ꯆꯥꯛ ꯏꯁꯤꯡ ꯊꯣꯡꯖꯅꯕ꯫ ꯇꯧꯅꯤꯌꯦ, ꯅꯪꯒꯤ ꯅꯆꯥꯅꯕꯨ ꯀꯌꯥꯝ ꯃꯊꯣꯡ ꯆꯥꯗꯣꯏꯅꯣ? ꯃꯊꯣꯡ ꯃꯔꯝꯒ ꯑꯃꯠꯇ ꯈꯪꯗꯦ꯫ ꯃꯆꯥꯁꯤꯡꯃꯛꯀꯤ ꯁꯛꯇꯥꯅꯦ꯫ ꯑꯗꯨꯒꯅꯦ ꯏꯕꯣꯍꯜ, ꯑꯩꯗꯤꯅꯦ, ꯅꯨꯄꯥꯅ ꯑꯉꯥꯡꯒ ꯂꯧꯗꯅ ꯇꯧꯕꯁꯦ ꯀꯌꯥ ꯄꯥꯝꯗꯦ꯫ ꯃꯦꯂꯩꯁꯨ ꯅꯨꯄꯤꯅꯤ ꯀꯩꯅꯣ, ꯉꯝꯅꯕ ꯇꯧꯖꯅꯤ꯫ ꯑꯗ ꯅꯪꯅ ꯌꯥꯎ ꯍꯥꯏꯕ ꯅꯠꯇꯦ꯫ ꯅꯨꯄꯤ ꯍꯥꯏꯕꯁꯤꯗꯤ ꯂꯣꯏꯅꯃꯛ ꯉꯝꯅꯅꯕ ꯇꯧꯕ ꯉꯝꯒꯗꯕꯅꯤ꯫ ꯑꯩꯈꯣꯏꯁꯨ ꯂꯣꯏꯅ ꯇꯧꯔꯛꯂꯤꯕ ꯖꯥꯠꯅꯤ꯫ ꯍꯩ ꯃꯧ, ꯑꯉꯥꯡꯁꯤ ꯄꯣꯠꯁꯤꯜꯂꯨ, ꯑꯗꯨꯒꯅꯦ, ꯆꯥꯛꯇꯨ ꯊꯣꯡꯉꯨ꯫ ꯑꯩ ꯆꯥꯛ ꯊꯦꯡꯅ ꯆꯥꯕ ꯄꯥꯝꯗꯦꯀꯣ꯫ ꯆꯥꯛ ꯊꯨꯅ ꯂꯣꯏꯁꯤꯜꯂꯨ, ꯑꯗꯨꯒꯅꯦ, ꯅꯨꯄꯤ ꯃꯆꯥꯁꯤꯅ ꯅꯅꯥꯛꯇ ꯆꯥꯛ ꯊꯣꯡꯐꯝꯗ ꯊꯝꯃꯨ꯫ ꯑꯗꯨꯒ ꯈꯔ ꯈꯔ ꯌꯦꯡꯉꯨ꯫ ꯃꯗꯨ ꯉꯝꯗ꯭ꯔꯕ ꯅꯪ ꯃꯧ ꯑꯁꯦꯡꯕ ꯅꯠꯇꯦ꯫ ꯃꯦꯂꯩ ꯅꯨꯡꯉꯥꯏꯇꯅ ꯇꯞꯅ ꯃꯄꯨꯔꯣꯏꯕꯗ ꯑꯣꯏꯅ ꯑꯣꯟꯁꯤꯟꯗꯨꯅ ꯍꯥꯏꯔꯛꯏ꯫ ꯑꯁ, ꯀꯩꯅꯣ ꯏꯃꯥꯅ ꯍꯥꯏꯁꯤꯕꯣ? ꯅꯠꯇꯦ, ꯑꯉꯥꯡ ꯑꯅꯤꯁꯤꯒ ꯑꯩꯕꯨ ꯀꯃꯥꯏꯅ ꯆꯥꯛ ꯊꯣꯡꯗꯣꯏꯅꯣ? ꯑꯩꯅ ꯆꯥꯛ ꯊꯣꯡꯅꯤ, ꯑꯃꯅ ꯁꯤꯡ ꯑꯃꯨꯛ ꯁꯠꯇꯣꯔꯛꯀꯅꯤ, ꯑꯃꯅ ꯏꯁꯤꯡ ꯑꯃꯨꯛ ꯍꯩꯗꯣꯔꯛꯀꯅꯤ꯫ ꯑꯅꯤꯃꯛ ꯒ꯭ꯌꯥꯟ ꯐꯖꯅ ꯇꯥꯕꯁꯨ ꯑꯃꯠꯇ ꯅꯠꯇ꯭ꯔꯤ꯫ ꯁꯤꯗꯕꯨ ꯆꯥꯛꯁꯨ ꯊꯨꯅ ꯂꯣꯏꯔꯛꯑꯣꯏ꯫ ꯅꯠꯇꯦ, ꯑꯩꯕꯨ ꯀꯩꯅꯣꯕ, ꯃꯈꯣꯏ ꯇꯥꯗꯁꯨ ꯈꯤꯇꯪ ꯈꯟꯊꯕꯤꯌꯨ꯫ ꯑꯣ, ꯍꯣꯏ, ꯍꯣꯏ꯫ ꯕꯦꯝꯃ, ꯂꯥꯎ, ꯂꯥꯎ, ꯄꯥꯕ ꯄꯝꯃꯒꯦ꯫ ꯑꯗꯨꯒꯅꯦ, ꯇꯣꯝꯕ, ꯅꯃꯥꯗ ꯄꯨꯍꯜꯂꯨ꯫ ꯅꯪ ꯑꯃ ꯆꯣ ꯆꯣ꯫" ꯃꯦꯂꯩ ꯁꯥꯎꯔꯥꯡꯅꯅ ꯃꯆꯨ ꯄꯩꯔꯝꯂꯒ ꯀꯔꯤꯃꯠꯇ ꯍꯥꯏꯔꯝꯗꯅ ꯑꯉꯥꯡ ꯑꯇꯣꯝꯕꯁꯨ ꯁꯦꯒꯥꯛꯇ ꯌꯦꯞꯇꯨꯅ ꯏꯃꯨꯡꯗ ꯄꯨꯁꯤꯟꯈꯤꯔꯝꯃꯤ꯫ "ꯀꯩꯗꯧ ꯑꯉꯥꯡꯗꯨ ꯂꯧꯍꯧꯔꯤꯅꯣ? ꯑꯗꯨꯕꯨꯁꯨ ꯄꯤꯈꯣ ꯌꯥꯗ꯭ꯔꯣ? ꯅꯨꯄꯥꯅ ꯑꯉꯥꯡ ꯆꯦꯜꯂꯒꯦ ꯍꯥꯏꯕ꯭ꯔꯣ? ꯀꯩꯅꯣ ꯇꯧꯔꯤꯕꯁꯤꯕꯣ? ꯃꯤ ꯃꯌꯥꯝꯅ, ꯂꯩꯀꯥꯏ ꯃꯤꯅ ꯎꯈꯤ ꯈꯪꯈꯤ ꯊꯣꯛꯂꯕꯗꯤ ꯐꯖꯔꯤꯕ꯭ꯔꯣ? ꯅꯨꯄꯥ ꯅꯪꯅ ꯅꯨꯄꯥ ꯃꯊꯧꯅꯤꯁꯨ ꯈꯪꯗ, ꯅꯨꯄꯤ ꯃꯊꯧꯅꯤꯁꯨ ꯈꯪꯗ꯫ ꯅꯪ ꯑꯃ, ꯅꯨꯄꯥ ꯍꯥꯏꯕꯁꯤꯗꯤꯅꯦ, ꯅꯨꯄꯥꯒꯤ ꯊꯕꯛꯇꯣ ꯑꯗꯨ ꯈꯛꯇꯃꯛ ꯇꯧꯒꯗꯕ꯫ ꯅꯨꯄꯤ ꯍꯥꯏꯁꯤꯅꯅꯦ, ꯅꯨꯄꯤꯒꯤ ꯊꯕꯛ ꯄꯨꯝꯅꯃꯛ ꯉꯝꯅꯕ ꯂꯣꯏꯅꯃꯛ ꯍꯣꯠꯅꯒꯗꯕ꯫ ꯈꯪꯉꯦꯗꯅ?" "ꯍꯣꯏ, ꯏꯃꯥ꯫ ꯃꯦꯂꯩꯗꯣ ꯑꯉꯥꯡ ꯑꯄꯤꯛꯄ ꯑꯅꯤꯁꯤꯒ ꯑꯝꯇ ꯒ꯭ꯌꯥꯟ ꯐꯖꯅ ꯇꯥꯕꯁꯨ ꯅꯠꯇꯕꯅꯤꯅ, ꯆꯥꯛꯁꯪꯗꯨꯗ ꯄꯣꯠ ꯆꯩ ꯆꯥꯏꯈꯥꯏꯕꯒ ꯂꯪꯈꯥꯏꯕꯒ ꯇꯧꯗꯅ ꯂꯩꯔꯨꯗꯣꯏꯅꯤ꯫ ꯑꯗꯨꯒꯤ ꯃꯔꯛꯇꯨꯗ ꯃꯥꯅ ꯆꯥꯛ ꯊꯣꯡꯗꯣꯏꯗꯣ꯫ ꯑꯗꯨꯒꯤ ꯑꯩꯅ ꯈꯔ ꯃꯇꯦꯡ ꯁꯤ ꯐꯥꯎꯕꯗꯤ ꯇꯧꯕ ꯐꯠꯇꯕ꯭ꯔꯅꯦ?" "ꯍꯩ, ꯅꯪ ꯅꯨꯄꯤ ꯊꯤꯈꯤꯕꯗꯒꯤ ꯏꯃꯥꯒꯤ ꯆꯤꯟꯊꯛꯇꯒꯁꯦ ꯈꯨꯝꯃꯦꯅꯦ, ꯍꯥ? ꯅꯪ ꯅꯨꯄꯤꯅ ꯑꯗꯨꯃꯥꯏꯅ ꯈꯨꯝꯃꯨ ꯍꯥꯏꯗꯅ ꯏꯟꯁꯤꯟꯕ꯭ꯔꯣ, ꯍꯥ? ꯇꯧꯔꯝꯅꯤꯌꯦ, ꯏꯟꯁꯤꯜꯂꯝꯒꯅꯤꯕ ꯃꯁꯦ꯫ ꯌꯥꯗꯦꯕ꯫ ꯅꯨꯄꯤ ꯃꯋꯥ ꯆꯠꯂꯦꯕ ꯇꯧꯔꯤꯁꯦ꯫ ꯑꯉꯥꯡꯁꯤꯡꯅꯦꯅ ꯃꯈꯨꯠ ꯑꯣꯟꯊꯣꯛꯅ ꯌꯥꯎꯈ꯭ꯔꯦ꯫ ꯅꯆꯥꯁꯤꯡꯁꯦ ꯀꯃꯥꯏꯅ ꯇꯧꯕꯅꯣ ꯈꯪꯗꯦ, ꯃꯊꯣꯡꯅ ꯆꯥꯗ꯭ꯔꯤꯕ, ꯃꯈꯨꯠꯅ ꯃꯈꯨꯠ ꯌꯥꯎꯔꯤꯕ꯫" ꯏꯕꯣꯍꯜ ꯇꯞꯅ ꯍꯧꯒꯠꯂꯒ ꯑꯉꯥꯡ ꯅꯨꯄꯤ ꯃꯆꯥꯗꯨ ꯄꯝꯗꯨꯅ ꯂꯩꯔꯝꯃꯤ꯫ "ꯄꯝꯃꯨ, ꯄꯝꯃꯨ ꯅꯪ꯫ ꯀꯩꯔꯣꯏ ꯂꯩꯀꯥꯏꯅ ꯎꯈ꯭ꯔꯒꯅꯦ, ꯑꯩꯒꯤ ꯃꯤꯡꯆꯠ ꯊꯤꯅꯕꯅꯤ ꯅꯪꯅ ꯇꯧꯔꯤꯕꯗꯣ꯫ ꯇꯧꯋꯣ, ꯇꯧꯋꯣꯕ꯫" "ꯑꯁ, ꯑꯩꯈꯣꯏ ꯏꯃꯥꯁꯤꯃ!" ꯑꯁꯤ ꯍꯥꯏꯔꯒ ꯏꯪꯈꯣꯜꯂꯣꯝꯗ ꯆꯪꯈꯤꯔꯝꯃꯤ꯫ ꯀꯩꯅꯥꯍꯟꯕꯤ ꯀꯔꯥꯏꯗ ꯀꯔꯤ ꯁꯣꯏ ꯉꯥꯡꯐꯝ ꯊꯤꯗꯨꯅ ꯃꯉꯛ ꯑꯗꯨ ꯂꯩ ꯂꯩꯗꯨꯅ ꯊꯤꯕ ꯍꯧꯔꯛꯂꯝꯃꯤ꯫ ꯎꯔꯦ, ꯃꯅꯤꯡꯗ ꯃꯦꯂꯩꯅ ꯃꯅꯦꯝꯒꯤ ꯐꯅꯦꯛ ꯁꯨꯔꯒ ꯐꯧꯔꯤꯕꯗꯣ꯫ "ꯃꯁꯤꯕꯨ ꯑꯩꯒꯤ ꯐꯅꯦꯛꯇꯨ ꯅꯠꯇ꯭ꯔꯅꯦ? ꯃꯁꯤꯕꯨ, ꯃꯥꯅꯤꯗ꯫ ꯍꯩ ꯃꯧ, ꯇꯥꯔꯤꯕ꯭ꯔꯅꯦ ꯅꯪꯕꯣ? ꯍꯩ ꯃꯧ, ꯇꯧꯔꯤꯁꯤ ꯌꯦꯡꯉꯨꯅꯦ꯫ ꯑꯩꯅ ꯀꯧꯕꯗ ꯐꯠ ꯂꯥꯎꯅ ꯊꯣꯛꯂꯛꯑꯣꯏꯗꯕ, ꯃꯣꯂꯤ ꯃꯣꯂꯤ ꯇꯧꯗꯨꯅ ꯂꯩꯔꯝꯒꯗꯣꯔꯤꯕꯅꯤ꯫ ꯃꯅꯥꯁꯤꯁꯨ ꯇꯁꯦꯡꯅ ꯄꯪꯂꯕ꯭ꯔꯥ ꯈꯪꯗꯦ꯫ ꯍꯩ ꯃꯧ, ꯅꯪꯕꯨ ꯇꯥꯔꯤꯕ꯭ꯔꯥ ꯍꯥꯏꯕꯅꯤꯅꯦ?" ꯃꯦꯂꯩ ꯄꯥꯈꯠꯅ ꯆꯦꯟꯊꯣꯔꯛꯂꯝꯃꯤ꯫ "ꯀꯩꯗꯧꯔꯒꯦ ꯏꯃꯥ?" "ꯍꯩ, ꯀꯔꯤꯅꯣ? ꯅꯪꯅ ꯑꯩꯒꯤ ꯐꯅꯦꯛ ꯐꯧꯔꯤꯅꯤ ꯍꯥꯏꯗꯅ ꯇꯧꯔꯤꯕꯁꯦ, ꯍꯥ? ꯐꯅꯦꯛ ꯐꯤꯖꯤ ꯃꯇꯣꯟ ꯑꯅꯤꯁꯤ ꯀꯤꯁꯤꯟꯅꯗꯅ ꯅꯨꯡꯁꯤꯠꯅ ꯍꯨꯝꯕꯗ ꯄꯥꯏꯈꯤꯗꯅꯕ ꯇꯧꯈꯤꯗꯦ ꯍꯥꯏꯗꯗꯅ ꯅꯪ ꯑꯩꯒꯤ ꯐꯅꯦꯛꯁꯤ ꯃꯥꯡꯍꯟꯒꯦ ꯍꯥꯏꯔꯤꯔꯥ, ꯍꯥ?" "ꯍꯧꯖꯤꯛꯇꯤ ꯅꯨꯡꯁꯤꯠ ꯁꯤꯠꯄ ꯃꯇꯝꯁꯨ ꯅꯠꯇꯦ ꯍꯥꯏꯗꯅ, ꯀꯩꯁꯨ ꯇꯧꯔꯣꯏꯗ꯭ꯔꯅ ꯇꯧꯕꯅꯦ ꯏꯃꯥ꯫" "ꯍꯩ, ꯅꯒꯨꯜ ꯈꯪꯉꯤꯅꯦ꯫ ꯁꯦ, ꯁꯦ, ꯑꯩꯒꯤ ꯐꯅꯦꯛ ꯑꯁꯦ ꯑꯩꯅ ꯌꯥꯝ ꯂꯨꯅ ꯊꯝꯖꯕ ꯐꯅꯦꯛꯅꯤ꯫ ꯁꯤꯗ ꯅꯪꯅ ꯄꯥꯏꯔꯤꯕ ꯆꯔꯥ ꯆꯔꯥ ꯇꯧꯕ ꯐꯅꯦꯛ ꯐꯗꯤ ꯃꯥꯟꯕꯁꯦ, ꯑꯁꯤꯒꯨꯝꯕ ꯀꯩꯁꯨ ꯂꯩꯇꯕ ꯐꯅꯦꯛ ꯅꯠꯇꯦ, ꯈꯪꯉꯦꯗꯅ? ꯑꯩ ꯑꯩꯅ ꯂꯩꯁꯥꯔꯤꯉꯩꯗ ꯁꯥꯖꯕ ꯐꯅꯦꯛꯅꯤ꯫ ꯑꯩꯅ ꯌꯥꯝꯅ ꯂꯨꯅ ꯇꯧꯖꯕ, ꯌꯥꯝ ꯂꯨꯅ ꯇꯧꯖꯅ ꯊꯝꯕ ꯐꯅꯦꯛꯅꯤ꯫ ꯃꯗꯨ ꯈꯪꯅ ꯈꯪꯅ ꯅꯪꯅ ꯑꯩꯅ ꯄꯥꯝꯅ ꯊꯝꯖꯩ ꯁꯤ ꯈꯪꯅ ꯈꯪꯅ ꯃꯥꯡꯍꯟꯒꯦ ꯃꯇꯥꯒꯨꯝ ꯍꯦꯛꯇ ꯇꯧꯔꯤꯕꯅꯦꯕ, ꯍꯥ? ꯅꯠꯇ꯭ꯔꯣ? ꯊꯝꯂꯤꯕꯅꯦꯕ ꯅꯪꯅ ꯃꯥꯡꯅꯅꯕ ꯃꯇꯥꯒꯨꯝ꯫ ꯍꯩ, ꯇꯧꯅꯨ, ꯇꯧꯅꯨ꯫ ꯃꯤ ꯐꯠꯇꯕꯒꯤ ꯃꯑꯣꯡꯗꯣ ꯑꯩꯉꯣꯟꯗꯗꯤ ꯌꯥꯔꯣꯏ꯫ ꯃꯗꯨꯒꯨꯝꯕꯗꯣ ꯅꯌꯨꯝꯗ ꯇꯧꯔꯨꯆꯣ꯫ ꯀꯩꯅꯥꯍꯟꯕꯤꯅ ꯉꯥꯡꯂꯤꯕꯗꯨ ꯏꯪꯈꯣꯜꯗ ꯑꯉꯥꯡ ꯄꯝꯗꯨꯅ ꯂꯩꯕ ꯏꯕꯣꯍꯜꯁꯨ ꯇꯥꯔꯤꯕꯅꯤ꯫ ꯑꯗꯨꯕꯨ ꯀꯔꯤꯃꯠꯇ ꯈꯨꯝꯗꯅ ꯇꯥꯅ ꯇꯥꯅ ꯇꯨꯃꯤꯟꯅ ꯂꯩꯔꯝꯃꯤ꯫ ꯃꯦꯂꯩ ꯃꯥꯅ ꯐꯅꯕ ꯇꯧꯔꯨꯕ ꯊꯕꯛ ꯈꯨꯗꯤꯡꯃꯛ ꯐꯠꯇꯕ ꯉꯥꯛꯇ ꯑꯣꯏꯍꯟꯗꯨꯅ ꯉꯥꯡꯂꯛꯄꯗꯨꯗ ꯈꯣꯏꯗꯧ ꯌꯥꯝꯅ ꯁꯥꯎꯅꯤꯡꯂꯝꯃꯤ꯫ ꯑꯗꯨꯕꯨ ꯃꯅꯦꯝꯅꯤ ꯈꯜꯂꯒ ꯃꯆꯤꯟꯗꯤ ꯍꯥꯏꯒꯠꯅ ꯈꯨꯝꯖꯕ ꯉꯝꯂꯝꯗꯦ꯫ ꯃꯊꯃꯣꯏꯗ ꯄ꯭ꯔꯣꯛ ꯄ꯭ꯔꯣꯛ ꯆꯥꯛꯆꯕ ꯅꯠꯇꯅ ꯀꯔꯤꯁꯨ ꯎꯄꯥꯏ ꯂꯩꯔꯝꯗꯦ꯫ ꯇꯨꯃꯤꯟꯅ ꯐꯧꯔꯤꯕ ꯐꯅꯦꯛ ꯑꯗꯨ ꯐꯤꯖꯤ ꯑꯅꯤꯗꯨ ꯀꯤꯁꯤꯟꯕ ꯆꯠꯈꯤꯔꯝꯃꯤ꯫ ꯊꯕꯛ ꯑꯃ ꯇꯧꯕꯗ ꯑꯩꯅ ꯍꯦꯛ ꯌꯦꯡꯁꯤꯟꯗ꯭ꯔꯤꯈꯩ ꯃꯆꯨ ꯇꯥꯔꯣꯏꯗꯕꯅꯤ꯫ ꯃꯌꯨꯝ ꯄꯥꯟꯅꯤꯗꯤ ꯈꯪꯂꯤꯕ, ꯌꯨꯝꯕꯥꯜꯂꯣꯟ ꯅꯤꯡꯊꯤꯅ ꯇꯥꯛꯄꯤ ꯇꯝꯕꯤꯔꯛꯇꯕꯅꯤꯅ ꯃꯊꯣꯡ ꯃꯔꯝ ꯑꯝꯇ ꯈꯪꯗ꯭ꯔꯦꯕ꯫ ꯑꯁꯨꯝꯅ ꯉꯥꯏꯍꯥꯛ ꯃꯦꯂꯩꯁꯨ ꯃꯄꯥꯟꯗ ꯂꯩꯔꯤꯉꯩꯗ ꯆꯥꯛꯁꯪꯗ ꯂꯩꯍꯧꯕ ꯑꯉꯥꯡ ꯑꯇꯣꯝꯕꯗꯨꯅ ꯀꯣꯜ ꯂꯤꯛ ꯆꯩꯈꯥꯏꯔꯒ ꯁꯥꯟꯅꯕꯒꯤ ꯀꯣꯟ ꯂꯪꯕꯒꯤ ꯃꯈꯣꯜ ꯇꯥꯔꯛꯂꯝꯃꯤ꯫ ꯃꯦꯂꯩ ꯃꯈꯣꯜꯗꯨ ꯇꯥꯕꯗ ꯄꯥꯈꯠꯅ ꯆꯦꯟꯁꯤꯟꯈꯤꯔꯝꯃꯤ꯫ ꯑꯗꯨꯕꯨ ꯀꯩꯅꯥꯍꯟꯕꯤ ꯑꯃꯗꯤ ꯏꯕꯣꯍꯜꯗꯤ ꯃꯅꯥ ꯊꯥꯡꯒꯠꯇꯨꯅ ꯇꯥꯔꯝꯃꯤ꯫ ꯍꯩꯃꯥ, ꯑꯇꯣꯝꯕ, ꯀꯩꯅꯣ ꯇꯧꯔꯤꯕꯁꯤꯕꯣ? ꯑꯁ, ꯑꯩꯗꯤ ꯂꯣꯏꯔꯦꯗꯅ꯫ ꯀꯣꯟ ꯀꯥꯁꯦ ꯂꯣꯏꯅ ꯆꯥꯏꯈꯥꯏꯗꯅ ꯂꯣꯏꯔꯦꯕ ꯇꯧꯔꯤꯁꯦ꯫ ꯀꯩꯅꯣ, ꯏꯁꯤꯡꯁꯤꯁꯨ ꯂꯣꯏꯅ ꯍꯩꯗꯣꯛꯂꯕ ꯃꯥꯜꯂꯤꯅꯦ ꯇꯧꯔꯤꯁꯦ꯫ ꯑꯁ, ꯑꯩꯗꯤ ꯄꯦꯜꯂꯕꯅꯤ ꯇꯧꯔꯤꯁꯦ꯫ ꯁꯤ, ꯁꯤ ꯂꯥꯛꯑꯣꯁꯦ, ꯁꯣꯝꯗ ꯂꯥꯛꯑꯣꯁꯦ꯫ ꯑꯉꯥꯡ ꯑꯗꯨꯅ ꯌꯥꯗꯗꯨꯅ ꯃꯥꯅ ꯄꯥꯏꯔꯝꯕ ꯄꯣꯠꯇꯨ ꯃꯨꯜꯂꯤ ꯍꯥꯏꯕꯒꯤ ꯑꯉꯥꯡ ꯑꯗꯨ ꯀꯞ ꯂꯥꯎ ꯈꯣꯡꯗꯨꯅ ꯇꯧꯔꯛꯂꯝꯃꯤ꯫ ꯍꯩꯃꯥ, ꯀꯔꯤꯅꯣꯃꯤ ꯇꯧꯔꯤꯁꯤꯕꯣ? ꯃꯁꯤ ꯑꯩꯅ ꯁꯣꯏꯗꯅ ꯐꯨꯕ ꯇꯥꯔꯦ꯫ ꯑꯩ ꯃꯆꯤꯡ ꯂꯥꯛꯇꯅ ꯈꯣꯏꯗꯧꯅ ꯈꯣꯏꯗꯧ ꯁꯥꯎꯅꯤꯡꯕꯅꯤ꯫ ꯃꯁꯤꯅ ꯐꯨꯔꯒꯦ꯫ ꯃꯁꯤ ꯅꯪ ꯇꯧꯈꯤꯗ꯭ꯔꯥ ꯍꯥ? ꯑꯩꯅ ꯆꯥꯛ ꯊꯣꯡꯂꯤꯕꯁꯤ ꯅꯪꯅ ꯁꯂꯥꯛ ꯁꯥꯍꯜꯂꯤꯕ ꯇꯧꯔꯤꯁꯦ꯫ ꯅꯪꯗ ꯐꯨꯔꯒꯦꯗ, ꯅꯪꯗ꯫ ꯃꯦꯂꯩ ꯃꯆꯥꯅꯨꯄꯥ ꯑꯗꯨꯕꯨ ꯂꯝ ꯍꯦꯜꯂꯤ ꯍꯥꯏꯗꯨꯅ ꯐꯨꯔꯛꯄꯗꯨꯗ ꯏꯕꯣꯍꯜ ꯆꯥꯛꯁꯪꯗ ꯆꯦꯟꯁꯤꯜꯂꯛꯂꯝꯃꯤ꯫ ꯍꯩ, ꯀꯩꯅꯣ? ꯀꯩꯅꯣ ꯑꯉꯥꯡꯗꯨꯕꯨ ꯑꯁꯨꯛ ꯊꯤꯅ ꯐꯨꯔꯤꯁꯤꯕꯨ? ꯍꯥ? ꯑꯉꯥꯡꯁꯤꯅ ꯀꯔꯤ ꯈꯪꯒꯦꯕ? ꯇꯧꯔꯤꯁꯤ ꯌꯦꯡꯉꯨꯗꯅ ꯁꯦ, ꯉꯥꯏꯍꯥꯛꯇꯪ ꯊꯥꯗꯣꯛꯂꯝꯕꯗ ꯇꯧꯔꯝꯃꯤ ꯃꯌꯥꯝꯁꯦ꯫ ꯀꯣꯟꯒꯁꯦ ꯂꯣꯏꯅ ꯆꯩꯈꯥꯏꯗꯅ, ꯌꯦꯡꯉꯣ, ꯏꯁꯤꯡꯒꯁꯦ ꯂꯣꯏꯅ ꯍꯩꯗꯣꯛꯇꯅ, ꯂꯝ ꯇꯩꯗꯅ ꯁꯥꯟꯅꯔꯝꯃꯤꯁꯦ꯫ ꯁꯤꯗꯕꯨ ꯀꯅꯥꯅ ꯐꯨꯅꯤꯡꯂꯣꯏꯗꯣꯏꯅꯣꯕ? ꯍꯩ, ꯑꯗꯣ ꯑꯉꯥꯡꯗꯨꯅ ꯈꯪꯕ꯭ꯔꯣ? ꯀꯩꯁꯨ ꯈꯪꯗꯕ ꯑꯉꯥꯡꯁꯤꯗ ꯐꯨꯔꯒ ꯀꯩꯗꯧꯗꯣꯏꯅꯣ? ꯍꯥ? ꯑꯗꯨꯒꯤ ꯁꯔꯨꯛ ꯑꯉꯥꯡꯁꯦ ꯄꯣꯠꯁꯤꯜꯂꯒ ꯆꯥꯛꯇꯣ ꯊꯣꯡꯕ ꯀꯩꯗꯧ? ꯍꯣ, ꯃꯈꯣꯏ ꯇꯥꯗꯅ ꯅꯠꯇ꯭ꯔꯣ? ꯑꯩꯅ ꯉꯔꯥꯡꯗꯒꯤ ꯈ꯭ꯋꯥꯡꯁꯦ ꯅꯣꯡꯈꯠꯄ ꯐꯥꯎꯕ ꯉꯝꯗ꯭ꯔꯦ, ꯅꯥꯕꯗ ꯀꯩꯅꯣꯝ ꯇꯧꯔꯦ ꯍꯥꯏꯅ ꯍꯥꯏꯔꯤꯁꯦ꯫ ꯁꯤꯗꯕꯨ ꯑꯉꯥꯡꯁꯦ ꯑꯃꯨꯛ ꯄꯣꯠꯁꯤꯜꯂꯨꯔꯕꯗꯤ ꯑꯩꯕꯨ ꯈ꯭ꯋꯥꯡꯁꯦ ꯅꯥꯕ ꯍꯦꯟꯖꯤꯟꯗꯅ ꯊꯕꯛ ꯈꯔ ꯈꯔ ꯇꯧꯔꯤꯕꯁꯦ ꯇꯧꯕ ꯉꯝꯈꯤꯗ꯭ꯔꯕ? ꯑꯁ, ꯅꯪꯁꯨ ꯉꯥꯡꯈ꯭ꯔꯄꯣꯠꯅꯦ ꯑꯣꯏꯕ꯫ ꯉꯔꯥꯡ ꯍꯤꯗꯥꯛ ꯂꯥꯡꯊꯛ ꯈꯔ ꯇꯧꯕ ꯀꯩꯗꯧꯒꯦ? ꯅꯥꯔꯦ ꯈꯪꯂꯕꯗꯤ꯫ ꯑꯁ, ꯀꯗꯥꯏꯗꯒꯤꯅꯣ? ꯑꯩꯅ ꯍꯦꯟꯅ ꯍꯤꯗꯥꯛꯇꯣ ꯇꯩꯅꯤꯡꯂꯤꯕꯅꯤ꯫ ꯌꯦꯡꯉꯣ, ꯉꯔꯥꯡ ꯑꯍꯤꯡ ꯑꯩ ꯇꯨꯝꯕꯁꯨ ꯐꯪꯕ ꯅꯠꯇꯦ꯫ ꯑꯉꯥꯡ ꯑꯄꯤꯛꯄ ꯑꯅꯤꯁꯦ ꯀꯞꯄꯗ꯫ ꯅꯈꯣꯏ ꯇꯥꯗꯁꯨ ꯈꯪꯕꯤꯔꯤ ꯅꯠꯇ꯭ꯔꯣ? ꯏꯃꯥꯅ ꯃꯔꯣꯜ ꯑꯃ ꯑꯉꯥꯡ ꯀꯞꯄꯒꯤ ꯃꯈꯣꯜ ꯇꯥꯕ ꯌꯥꯗꯦ, ꯏꯁꯧ ꯄꯪꯂꯥꯡꯗ ꯂꯥꯡꯉꯤ꯫ ꯑꯩꯅ ꯍꯦꯟꯅ ꯀꯞꯍꯟꯅꯤꯡ ꯄꯣꯠꯇꯤ꯫ ꯑꯉꯥꯡꯅ ꯀꯞꯂꯛꯄꯗꯣ ꯑꯩꯅꯔꯣ? ꯑꯩꯁꯨ ꯊꯦꯝꯕ ꯌꯥꯕꯗꯤ ꯊꯦꯝꯃꯤꯗꯅ꯫ ꯁꯤꯕꯨ ꯑꯩꯅꯔꯕ? ꯃꯈꯣꯏ ꯇꯥꯗꯅ ꯅꯥꯈꯣꯛꯇꯅ ꯇꯨꯝꯗꯅ ꯂꯩꯊꯣꯛꯈ꯭ꯔꯦ꯫ ꯑꯩꯅ ꯑꯉꯥꯡ ꯑꯄꯤꯛꯄꯁꯦ ꯀꯞꯄ ꯊꯦꯝꯅꯕ ꯍꯣꯠꯅꯕꯗ ꯀꯌꯥꯗ ꯋꯥꯈ꯭ꯔꯦ꯫ ꯑꯩꯁꯨ ꯑꯍꯤꯡ ꯇꯨꯝꯕ ꯐꯪꯍꯧꯗ꯭ꯔꯦ꯫ ꯑꯁ, ꯌꯥꯔꯦꯁꯦ꯫ ꯏꯃꯥꯅ ꯑꯃꯨꯛ ꯇꯥꯔꯒ ꯁꯥꯎꯔꯛꯑꯅꯤ꯫ ꯋꯥ ꯌꯥꯝꯅ ꯉꯥꯡꯂꯅꯨ, ꯆꯥꯛꯇꯣ ꯑꯃꯨꯛꯇ ꯂꯣꯏꯁꯤꯜꯂꯨ꯫ ꯑꯉꯥꯡꯁꯤꯒ ꯄꯣꯕ ꯇꯜꯂꯒ ꯄꯝꯕ꯭ꯔꯥ ꯀꯩꯅꯣ ꯇꯧꯔꯦ꯫ ꯑꯩꯁꯨ ꯊꯕꯛ ꯆꯠꯇꯣꯏꯅꯤ꯫ ꯆꯥꯛꯇꯣ ꯍꯥꯟꯅ ꯑꯃꯨꯛꯇ ꯂꯣꯏꯁꯤꯜꯂꯨ꯫ ꯃꯦꯂꯩ ꯁꯥꯎꯔꯞꯅ ꯍꯥꯏꯔꯛꯏ꯫ ꯑꯩꯁꯦ ꯏꯃꯨꯡꯁꯤꯗ ꯋꯥꯒ ꯑꯃꯠꯇ ꯉꯥꯡꯕ ꯌꯥꯗ꯭ꯔꯕꯅꯦꯕ꯫ ꯏꯅꯤꯡ ꯏꯈꯥ ꯇꯝꯅ ꯋꯥꯒ ꯑꯝꯇ ꯉꯥꯡꯕ ꯌꯥꯗꯦꯕ꯫ ꯑꯩꯒꯤ ꯂꯥꯏꯕꯛꯁꯤꯗꯤ ꯄꯦꯜꯂꯕꯅꯤꯗꯀꯣ꯫ ꯑꯉꯥꯡ ꯃꯆꯥꯁꯦ ꯄꯝꯅ ꯄꯝꯅ ꯆꯥꯛ ꯊꯣꯡꯉꯣ ꯍꯥꯏꯕ ꯉꯝꯂꯤꯕ ꯊꯃꯣꯏꯗꯣ, ꯊꯃꯣꯏꯗꯣ ꯑꯗꯨꯅꯤꯀꯣ ꯃꯗꯣ, ꯑꯉꯛꯄꯅꯤ ꯃꯗꯣ꯫ ꯅꯈꯣꯏ ꯅꯃꯥ ꯅꯆꯥꯁꯦ ꯑꯩ ꯉꯥꯛꯇꯕ ꯉꯝꯗꯦ꯫ ꯅꯈꯣꯏ ꯄꯥꯞꯇꯤ ꯁꯣꯏꯗꯅ ꯄꯨꯒꯅꯤ꯫ ꯃꯤꯕꯨ ꯑꯁꯨꯛ ꯌꯥꯝꯅ ꯑꯣꯠꯄ, ꯃꯧꯅꯤ ꯍꯥꯏꯗꯅꯕꯨ ꯑꯁꯨꯛ ꯇꯝꯊꯤꯅ ꯋꯥꯍꯟꯕ꯫ ꯑꯉꯥꯡꯁꯦ ꯅꯪꯒꯤꯁꯨ ꯅꯆꯥꯅꯤ꯫ ꯃꯈꯣꯏ ꯇꯥꯗꯅ ꯊꯕꯛ ꯆꯠꯇ꯭ꯔꯤꯉꯩꯗ ꯑꯉꯥꯡ ꯑꯅꯤꯁꯤꯗꯪ ꯁꯦꯟꯅꯕꯗ ꯀꯌꯥꯝ ꯋꯥꯔꯒꯦ? ꯅꯨꯄꯤ ꯃꯆꯥ ꯑꯁꯤꯃꯗꯤ ꯑꯩꯁꯨ ꯄꯥꯝꯃꯤꯗꯅ꯫ ꯅꯨꯄꯥ ꯃꯆꯥ ꯑꯗꯨꯃꯒ ꯄꯝꯃꯨ ꯍꯥꯏꯔꯕꯗꯤ ꯏꯃꯥꯅ ꯉꯥꯡꯂꯒ ꯅꯪꯉꯣꯟꯗꯁꯨ ꯑꯩꯉꯣꯟꯗꯁꯨ ꯀꯔꯤꯅꯣ ꯋꯥꯈꯜ ꯑꯣꯟꯊꯣꯛꯅ ꯇꯥꯈꯤꯗ꯭ꯔꯦ꯫ ꯂꯣꯏꯁꯤꯜꯂꯨ, ꯂꯣꯏꯁꯤꯜꯂꯨ, ꯆꯥꯏꯔꯤ ꯈꯣꯠꯂꯤꯒꯁꯤ꯫ ꯑꯁꯤ ꯍꯥꯏꯔꯝꯂꯒ ꯏꯕꯣꯍꯜ ꯊꯣꯛꯈꯤꯔꯝꯃꯤ꯫ ꯃꯦꯂꯩ ꯃꯀꯣꯛꯇ ꯃꯈꯨꯠ ꯍꯥꯞꯂꯒ ꯇꯧꯐꯝ ꯈꯪꯗꯅ ꯐꯝꯗꯨꯅ ꯂꯩꯔꯤꯉꯩꯗ ꯃꯆꯥꯅꯨꯄꯥ ꯑꯄꯤꯛꯄꯗꯨꯅ ꯆꯥꯛ ꯊꯣꯡꯂꯤꯕ ꯃꯩ ꯑꯗꯨꯗ ꯄꯥꯏꯒꯦ ꯍꯥꯏꯗꯨꯅ ꯆꯪꯁꯤꯟꯈꯤꯔꯝꯃꯤ꯫ ꯃꯗꯨ ꯎꯕꯗ ꯋꯥꯈꯜ ꯅꯨꯡꯉꯥꯏꯇꯅ ꯐꯝꯂꯝꯕ ꯃꯦꯂꯩ ꯐꯨꯛ ꯍꯧꯒꯠꯇꯨꯅ ꯃꯆꯥꯒꯤ ꯃꯅꯥꯛꯇ ꯆꯦꯟꯁꯤꯜꯂꯤ꯫ ꯍꯩꯃꯥ, ꯏꯕꯨꯡꯉꯣ, ꯑꯁ, ꯂꯣꯏꯔꯦꯗꯅ ꯑꯩꯗꯤ꯫ ꯀꯔꯤꯅꯣ, ꯉꯥꯎꯔꯕ꯭ꯔꯥ ꯅꯪꯕꯣ? ꯃꯩꯁꯤꯕꯨ ꯄꯥꯏꯒꯦ ꯇꯧꯔꯤꯕꯁꯤꯕꯣ? ꯅꯄꯥꯅ ꯃꯔꯣꯜ ꯑꯃ ꯒ꯭ꯌꯥꯟ ꯇꯥꯗꯕꯅꯦ, ꯅꯈꯣꯏꯅ ꯃꯔꯣꯜ ꯑꯃ ꯑꯩꯉꯣꯟꯗ ꯋꯥꯍꯟꯕꯅꯦ꯫ ꯑꯩ ꯁꯤꯕ ꯐꯥꯎ ꯁꯪꯉꯣꯏ ꯇꯧꯔꯤ ꯇꯧꯔꯤꯁꯦ꯫ ꯂꯥꯛꯑꯣ, ꯏꯃꯥ ꯄꯝꯃꯒꯦ ꯂꯥꯛꯑꯣ꯫ ꯑꯁꯤ ꯍꯥꯏꯗꯨꯅ ꯃꯦꯂꯩꯅ ꯃꯆꯥꯗꯨ ꯄꯝꯅ ꯄꯝꯅ ꯆꯥꯛ ꯊꯣꯡꯕ ꯍꯧꯔꯛꯂꯝꯃꯤ꯫ ꯏꯕꯣꯍꯜꯅ ꯁꯨꯃꯥꯡꯂꯣꯝꯗ ꯊꯣꯛꯂꯛꯄꯗꯨꯗ ꯃꯃꯥꯅ ꯀꯧꯁꯤꯜꯂꯒ ꯋꯥꯔꯤ ꯁꯥꯔꯝꯃꯤ꯫ ꯍꯩ, ꯀꯔꯤꯃꯨꯛ ꯇꯧꯅꯔꯦ? ꯑꯃꯨꯛ ꯂꯥꯎꯅꯔꯤꯗꯨꯅ ꯍꯥ? ꯀꯩꯁꯨ ꯇꯧꯗꯦꯗ ꯏꯃꯥ꯫ ꯑꯉꯥꯡ ꯅꯨꯄꯥ ꯃꯆꯥꯗꯣ ꯑꯗꯨꯅ ꯀꯣꯜꯂꯤꯛ ꯆꯩꯈꯥꯏꯗꯨꯅ ꯏꯁꯤꯡꯒꯗꯣ ꯂꯣꯏꯅꯃꯛ ꯍꯩꯗꯣꯛꯇꯨꯅ ꯁꯥꯟꯅꯗꯨꯅ ꯂꯩꯔꯝꯃꯤ꯫ ꯑꯗꯨꯒꯤꯅꯤ ꯏꯃꯥ꯫" ꯑꯣꯏꯔꯣꯏꯌꯦ, ꯌꯥꯔꯣꯏꯌꯦꯕ꯫ ꯑꯩꯅ ꯉꯁꯥꯏꯅ ꯍꯥꯏꯗ꯭ꯔꯣ, ꯅꯪꯒꯤ ꯅꯆꯥꯁꯦ ꯃꯈꯨꯠ ꯌꯥꯎꯏ, ꯂꯝ ꯍꯦꯜꯂꯤ, ꯃꯌꯥꯝꯒꯤ ꯑꯉꯥꯡꯒ ꯃꯥꯟꯅꯗꯦ ꯍꯥꯏꯗꯅ꯫ ꯑꯩꯅ ꯉꯁꯥꯏꯅ ꯄꯣꯔꯒ ꯄꯝꯃꯒ ꯆꯥꯛꯇꯣ ꯊꯣꯡꯉꯨ ꯍꯥꯏꯕꯗꯤ ꯌꯥꯔꯕꯗꯤ ꯑꯁꯤ ꯊꯣꯛꯂꯣꯏꯗꯕꯅꯤ꯫ ꯑꯍꯜꯅ ꯍꯥꯏꯕ ꯏꯟꯗꯦ, ꯌꯥꯔꯣꯏꯌꯦ, ꯌꯥꯔꯣꯏꯌꯦꯕ꯫ ꯃꯦꯂꯩꯗꯣ ꯉꯔꯥꯡ ꯃꯈ꯭ꯋꯥꯡ ꯅꯥꯏ ꯍꯥꯏꯗꯅ ꯍꯥꯏꯔꯝꯕꯅꯤ꯫ ꯑꯗꯨꯅ ꯑꯣꯏꯔꯤꯅꯤ, ꯑꯉꯥꯡꯗꯣ ꯄꯣꯕꯗꯣ ꯐꯔꯛ ꯇꯥ ꯇꯧꯕ ꯑꯣꯏꯔꯤꯅꯤ ꯏꯃꯥ꯫ ꯏꯁ, ꯊꯕꯛ ꯈꯤꯇꯪ ꯇꯧꯕꯗ ꯃꯈ꯭ꯋꯥꯡ ꯅꯥꯏ ꯀꯥꯏꯅ ꯊꯕꯛ ꯁꯨꯅꯤꯡꯗꯗꯅ ꯇꯧꯔꯤ ꯑꯣꯏꯔꯤꯅꯤ꯫ ꯃꯒꯨꯜꯗꯣ ꯏꯆꯥꯎ ꯆꯥꯎꯅ ꯈꯪꯂꯕꯅꯤ꯫ ꯑꯉꯥꯡꯁꯦ ꯄꯣꯛꯇ꯭ꯔꯤꯉꯩꯗ ꯑꯩꯅ ꯑꯉꯥꯡ ꯄꯣꯛꯀꯅꯨ, ꯋꯥꯏ ꯆꯤꯟꯅꯕꯅꯤ ꯍꯥꯏꯗꯅ ꯀꯌꯥꯔꯛꯅꯣ ꯍꯥꯏꯈꯤꯕꯗꯣ? ꯍꯥ? ꯀꯌꯥꯔꯛꯅꯣ? ꯅꯣꯏꯅ ꯌꯥꯗꯗꯅ ꯄꯣꯛꯁꯤꯜꯂꯦ꯫ ꯍꯧꯖꯤꯛꯇꯤ ꯀꯔꯤ ꯁꯥꯔꯦ? ꯑꯉꯥꯡꯅꯤꯅ ꯃꯈꯨꯠ ꯌꯥꯎꯕ ꯂꯝꯍꯦꯟꯕ ꯉꯥꯛꯇ ꯄꯣꯛꯁꯤꯜꯂꯦ꯫ ꯃꯃꯥ ꯂꯧꯗꯅ ꯃꯔꯝ ꯆꯠ ꯐꯠꯇꯤꯌꯦ ꯅꯆꯥꯁꯤꯡꯁꯦ, ꯌꯥꯔꯣꯏꯌꯦ꯫ ꯏꯕꯣꯍꯜ ꯋꯥ ꯉꯥꯡꯗꯅ ꯇꯨꯃꯤꯟꯅ ꯃꯥꯒꯤ ꯑꯉꯥꯡ ꯄꯝꯐꯝ ꯊꯣꯛꯄꯗꯨ ꯄꯝꯗꯨꯅ ꯂꯩꯔꯝꯃꯤ꯫ ꯀꯩꯅꯥꯍꯟꯕꯤꯁꯨ ꯀꯔꯤ ꯀꯔꯤꯅꯣ ꯃꯆꯤꯟꯗꯒꯤ ꯄꯉꯥꯡꯗ ꯉꯥꯡꯗꯨꯅ ꯂꯩꯔꯝꯃꯤ꯫ ꯉꯥꯏꯍꯥꯛ ꯂꯩꯔꯒ ꯄꯨꯔꯅꯤꯃꯥ ꯊꯣꯡꯒꯥꯜꯂꯣꯝꯗꯒꯤ ꯆꯪꯂꯛꯂꯝꯃꯤ꯫ "ꯃꯦꯂꯩ, ꯃꯦꯂꯩ!" "ꯏꯃꯥꯕꯣꯛ, ꯃꯦꯂꯩꯕꯨ ꯂꯩꯈꯤꯕ꯭ꯔꯣ?" "ꯂꯩꯕꯅꯤ, ꯂꯩꯕꯅꯤ꯫ ꯀꯔꯤ ꯂꯩꯔꯦ?" "ꯑꯣ, ꯑꯩꯅ ꯎꯇꯤ ꯈꯔ ꯊꯣꯡꯕꯅꯤ꯫ ꯑꯗ ꯑꯉꯥꯡꯁꯤꯡꯁꯦ ꯈꯔ ꯄꯤꯖꯒꯦ ꯍꯥꯏꯗꯅ ꯊꯤꯜꯂꯛꯄꯅꯤ ꯏꯃꯥꯕꯣꯛ꯫" "ꯑꯣ, ꯑꯣ, ꯅꯍꯥꯟꯒꯤ ꯏꯇꯩꯃꯒꯤ ꯆꯒꯦꯝ ꯄꯣꯝꯕꯗꯨꯁꯨ ꯌꯥꯝ ꯍꯥꯎꯈ꯭ꯔꯦ꯫ ꯑꯩꯗꯤ ꯆꯥꯛꯄꯨ ꯑꯣꯟꯊꯣꯛꯅ ꯌꯥꯝꯅꯕꯨ ꯆꯥꯈ꯭ꯔꯦ꯫" "ꯑꯣ, ꯑꯣ, ꯍꯥꯎꯕꯅꯤ, ꯍꯥꯎꯕꯅꯤ꯫ ꯉꯁꯤꯒꯤꯁꯤꯁꯨ ꯍꯥꯎꯗꯣꯏꯅꯤ꯫ ꯑꯗꯨꯗꯤ ꯑꯩ ꯏꯃꯨꯡꯗ ꯍꯦꯛꯇ ꯆꯪꯂꯒ ꯊꯝꯂꯝꯂꯒꯦ꯫" "ꯍꯣꯏ ꯏꯇꯩꯃ, ꯃꯦꯂꯩꯁꯨ ꯆꯥꯛꯁꯪꯗ ꯂꯩꯍꯧꯕꯅꯤ꯫" ꯑꯁꯤ ꯍꯥꯏꯗꯨꯅ ꯄꯨꯔꯅꯤꯃꯥ ꯆꯥꯛꯁꯪ ꯇꯝꯅ ꯆꯪꯈꯤꯔꯝꯃꯤ꯫ ꯃꯗꯨ ꯎꯕꯗ ꯀꯩꯅꯥꯍꯟꯕꯤꯅ ꯍꯥꯏꯔꯛꯏ, "ꯏꯕꯨꯡꯉꯣ, ꯅꯪꯒꯤ ꯅꯨꯄꯤ ꯑꯁꯦ ꯈꯔ ꯉꯥꯡꯉꯨ, ꯆꯩꯌꯨꯀꯣ꯫ ꯃꯤ ꯂꯥꯛꯂꯒ ꯏꯃꯨꯡꯗ ꯒ꯭ꯔꯣꯡ ꯒ꯭ꯔꯣꯡ ꯍꯦꯛꯇ ꯄꯪꯆꯪꯗ ꯆꯪꯕꯁꯤ ꯑꯩ ꯄꯥꯝꯗꯦꯀꯣ꯫ ꯏꯃꯥꯗꯤ ꯑꯍꯜ ꯂꯃꯟ ꯄꯥꯟꯗꯕ ꯏꯃꯨꯡꯗꯧꯅ, ꯑꯗꯨꯗ ꯅꯈꯣꯏꯁꯨꯅꯦ, ꯃꯤꯅ ꯄꯤꯔꯛꯄ ꯄꯣꯠ ꯆꯩꯁꯦ ꯃꯊꯣꯡ ꯃꯔꯝ ꯈꯪꯗꯅ ꯍꯦꯛꯇ ꯄꯪꯆꯥꯗ ꯄꯪꯊꯛꯇ ꯊꯛ ꯇꯧꯕꯁꯦ ꯇꯧꯒꯅꯨ꯫ ꯃꯤꯅ ꯀꯔꯤ ꯇꯧꯁꯤꯜꯂꯤꯁꯨ ꯈꯪꯗꯦ꯫ ꯃꯤꯅ ꯄꯤꯕ ꯄꯣꯠ ꯆꯩ ꯌꯥꯝ ꯄꯥꯝꯒꯅꯨꯀꯣ꯫" "ꯏꯃꯥ, ꯏꯇꯩꯃ ꯄꯨꯔꯅꯤꯃꯥꯗꯤ ꯌꯥꯝꯅ ꯐꯕꯅꯤ꯫ ꯃꯥꯗꯤ ꯑꯗꯨꯒꯨꯝꯕ ꯐꯠꯇꯕ ꯀꯔꯤꯁꯨ ꯇꯧꯔꯝꯃꯣꯏꯗ ꯏꯃꯥ꯫" "ꯍꯥꯏ, ꯅꯪꯅ ꯀꯔꯤ ꯈꯪꯉꯤ, ꯍꯥ? ꯃꯤ ꯍꯥꯏꯕꯁꯦ ꯇꯝꯕ ꯉꯝꯕ ꯅꯠꯇꯦ, ꯈꯪꯉꯦꯗꯅ꯫ ꯐꯅ ꯍꯥꯟꯅ ꯍꯦꯛꯇ ꯈꯟꯕ ꯌꯥꯕ ꯅꯠꯇꯦ꯫ ꯀꯅꯥꯅ ꯈꯪꯅꯤ, ꯃꯥꯅ ꯄꯤꯔꯛꯂꯤꯕ ꯏꯟꯁꯥꯡꯗꯨꯗ ꯍꯨꯒ ꯍꯥꯞꯆꯤꯜꯂꯝꯂꯕꯗꯤ, ꯍꯥ? ꯅꯈꯣꯏ ꯄꯨꯂꯞ ꯑꯗꯨꯝ ꯁꯤꯔꯦ ꯀꯣ, ꯈꯪꯉꯨ ꯃꯗꯨ, ꯈꯪ꯫" ꯏꯕꯣꯍꯜ ꯃꯃꯤꯠ ꯑꯅꯤꯗꯨ ꯂꯥꯎꯊꯣꯛꯂꯒ, "ꯑꯁ, ꯑꯗꯨꯗꯤ ꯇꯧꯔꯝꯃꯣꯏꯗ ꯏꯃꯥ꯫ ꯏꯇꯩꯃꯁꯨ ꯄꯪꯐꯠ ꯐꯠꯇꯕ ꯃꯤꯁꯨ ꯅꯠꯇꯦ, ꯑꯗꯨꯝ ꯐꯅ ꯎꯏ꯫ ꯑꯩꯈꯣꯏꯒꯤ ꯃꯇꯦꯡꯁꯨ ꯌꯥꯝ ꯄꯥꯡꯕꯤꯔꯤꯕꯁꯤꯗꯤ꯫" "ꯍꯩ, ꯃꯥꯅ ꯇꯧꯁꯤꯟꯅꯔꯒ ꯃꯇꯦꯡ ꯄꯥꯡꯕ ꯑꯣꯏꯔꯝꯃꯗꯤ, ꯍꯥ? ꯀꯅꯥꯅ ꯇꯝꯕ ꯉꯝꯕꯅꯣ? ꯐꯅ ꯌꯨꯝꯊꯪꯅꯕ ꯑꯣꯏꯔꯕꯁꯨ ꯌꯨꯝꯊꯪꯅꯕ ꯈꯨꯗꯤꯡꯃꯛ ꯐꯔꯝꯒꯅꯤ ꯍꯥꯏꯕ ꯂꯩꯇꯦꯅꯦ꯫ ꯃꯧ ꯑꯁꯤꯅ ꯃꯁꯥ ꯀꯣꯝꯅꯕ ꯍꯥꯏꯗꯅ ꯃꯤꯉꯣꯟꯁꯤꯗ ꯃꯆꯥꯁꯦ ꯍꯦꯛ ꯍꯦꯛ ꯂꯧꯍꯜꯂꯤꯕꯁꯦ ꯑꯁꯤ ꯑꯐꯕ ꯅꯠꯇꯦꯅꯦ, ꯈꯪꯂꯕ꯭ꯔꯥ? ꯑꯩꯗꯤ ꯍꯥꯏꯍꯧꯔꯤꯕꯁꯤꯅꯤ, ꯍꯌꯦꯡ ꯐꯠꯇꯕ ꯇꯥꯔꯛꯂꯒꯅꯦ ꯅꯈꯣꯏꯗꯅꯤ꯫ ꯑꯩꯒꯤꯗꯤ ꯃꯤꯅ ꯄꯤꯕ ꯄꯣꯠꯆꯩꯒ ꯆꯥꯎ ꯊꯛꯎ ꯍꯥꯏꯔꯛꯀꯅꯨꯀꯣ, ꯑꯩꯗꯤ ꯆꯥꯅꯤꯡꯗꯦ꯫ ꯅꯈꯣꯏ ꯆꯥꯅꯤꯡꯕ ꯅꯣꯏ ꯑꯗꯨꯝ ꯆꯥꯎ, ꯑꯩꯗꯤ ꯁꯤꯕꯒ ꯉꯝꯈꯤꯔꯣꯏ꯫" "ꯑꯁ, ꯏꯃꯥꯁꯤꯃ ꯃꯤꯅ ꯇꯥꯔꯒ ꯀꯩꯅꯤ ꯍꯥꯏꯅ ꯈꯟꯗꯣꯏꯅꯣ ꯏꯃꯥ?" "ꯍꯩ, ꯑꯩꯗꯤ ꯑꯩꯅ ꯉꯥꯡꯂꯤꯕꯁꯦ ꯇꯥꯍꯟꯒꯦ ꯈꯜꯂꯤꯕꯅꯤꯅꯦ꯫ ꯇꯥꯔꯒꯅꯦ ꯌꯨꯝꯁꯦ ꯆꯪꯅꯤꯡꯗ꯭ꯔꯕꯗꯤ ꯍꯦꯟꯅ ꯐꯔꯗꯧ꯫" "ꯌꯥꯔꯦꯕ ꯏꯃꯥ, ꯇꯣꯛꯄꯤꯔꯣ꯫ ꯃꯤꯅ ꯍꯔꯥꯎ ꯍꯔꯥꯎ ꯏꯟꯁꯥꯡ ꯊꯤꯟꯕꯤꯔꯛꯂꯒ ꯑꯗꯨꯃꯥꯏꯅ ꯍꯦꯛꯇ ꯉꯥꯡꯕꯗꯨꯕꯨ ꯑꯐꯕ꯭ꯔꯅꯦ ꯏꯃꯥ?" "ꯍꯩ, ꯇꯧꯁꯤꯟꯅꯔꯤꯕꯅꯤꯅꯦ, ꯍꯔꯥꯎ ꯍꯔꯥꯎ ꯊꯤꯜꯂꯛꯄ ꯅꯠꯇꯦꯅꯦ ꯃꯁꯤ꯫" ꯏꯕꯣꯍꯜ ꯑꯣꯟꯁꯤꯟꯅꯕꯗ ꯌꯥꯔꯣꯏ, ꯃꯈꯥ ꯑꯗꯨꯝ ꯇꯥꯗꯨꯅ ꯂꯩꯔꯅꯤ ꯈꯟꯗꯨꯅ ꯋꯥ ꯃꯈꯥ ꯇꯥꯅ ꯈꯨꯝꯂꯝꯈꯤꯔꯝꯗꯦ꯫ ꯅꯥꯀꯜ ꯑꯃꯔꯣꯝꯗꯅ ꯆꯥꯛꯁꯪꯗ ꯃꯦꯂꯩꯅ ꯑꯉꯥꯡ ꯑꯗꯨꯒ ꯄꯝꯂꯒ ꯆꯥꯛ ꯊꯣꯡꯗꯨꯅ ꯂꯩꯕꯗꯨꯗ ꯄꯨꯔꯅꯤꯃꯥꯅ ꯅꯨꯡꯉꯥꯏꯇ꯭ꯔꯗꯨꯅ ꯑꯉꯥꯡ ꯑꯗꯨ ꯂꯧꯕꯤꯔꯝꯃꯤ꯫ ꯃꯦꯂꯩ, ꯅꯠꯇꯦ, ꯅꯄꯨꯔꯣꯏꯕꯗ ꯑꯉꯥꯡꯁꯦ ꯀꯣꯛ ꯂꯧꯍꯟꯕ ꯀꯩꯗꯧꯒꯦ? ꯅꯪꯅ ꯉꯝꯕꯣꯏ ꯉꯝꯗꯕꯣꯏ ꯆꯥꯛꯁꯨ ꯀꯟꯅ ꯊꯣꯡꯉꯤ ꯑꯉꯥꯡ ꯃꯆꯥꯁꯤꯒ꯫ ꯏꯅꯝꯃ, ꯀꯥꯏꯗꯒꯤꯅꯣꯗ? ꯑꯉꯥꯡ ꯅꯨꯄꯤ ꯃꯆꯥꯗꯣ ꯃꯄꯥꯅ ꯄꯝꯍꯧꯕꯅꯤ꯫ ꯑꯗꯨ ꯄꯝꯂꯕꯅꯤꯅ ꯑꯅꯤꯁꯨꯅ ꯄꯝꯕ ꯁꯦꯟꯅꯕ ꯉꯝꯂꯣꯏꯁꯤꯅꯤ꯫ ꯑꯗꯨꯒ ꯑꯩꯉꯣꯟꯁꯤꯗ ꯆꯥꯛꯁꯨ ꯊꯨꯅ ꯂꯣꯏꯔꯛꯎꯁꯤꯅꯤ꯫ ꯏꯅꯦꯝꯅꯤꯅ ꯇꯧꯔꯤꯁꯤꯅ ꯈꯤꯜꯂꯒ ꯐꯝꯂꯒ ꯑꯗꯨꯝ ꯂꯩꯗꯣꯏꯅꯤ꯫ ꯃꯥꯒꯤ ꯍꯥꯏꯕꯕꯨ ꯏꯁꯧ ꯂꯥꯡꯕ, ꯆꯩꯕ ꯊꯥꯡꯕ ꯇꯧꯕꯁꯤꯅꯤ ꯃꯥꯒꯤ ꯃꯊꯧ ꯍꯥꯏꯕꯕꯨ꯫ ꯑꯁ, ꯐꯠꯁꯨ ꯐꯠꯈꯤꯗ꯭ꯔꯦ ꯑꯋꯣꯏꯕ꯫ ꯑꯩꯅ ꯉꯁꯤꯗ ꯂꯥꯛꯄꯁꯤꯁꯨꯅꯦ, ꯅꯣꯏ ꯅꯅꯦꯝꯁꯦ ꯃꯨꯟꯅ ꯃꯨꯟꯅ ꯌꯦꯡꯉꯤ꯫ ꯂꯥꯛꯍꯟꯅꯤꯡꯗꯕꯒꯤ ꯃꯑꯣꯡ ꯇꯧꯏ ꯏꯕꯦꯝꯃ꯫ ꯑꯩꯗꯤ ꯏꯟꯁꯥꯡ ꯊꯤꯜꯂꯛꯄꯒꯁꯦ ꯂꯥꯛꯂꯔꯣꯏꯁꯤꯔꯥꯅ ꯈꯜꯂꯕꯅꯤ꯫ ꯑꯗꯨꯗꯤ ꯍꯦꯛꯇ ꯉꯝꯃꯛꯇꯕ꯫ ꯑꯉꯥꯡ ꯃꯆꯥꯁꯤꯡꯁꯤꯒ ꯅꯪꯅ ꯇꯧꯔꯝꯗꯧꯗꯣ ꯍꯦꯛꯇ ꯈꯟꯕꯗ ꯉꯝꯗꯕ ꯑꯩꯁꯦ꯫ ꯑꯗꯨꯅꯦ ꯏꯅꯝꯃ, ꯏꯅꯝꯃꯅ ꯈꯔ ꯈꯔ ꯂꯥꯛꯄꯤꯕꯁꯤꯅꯤ ꯑꯩꯅ ꯅꯨꯡꯉꯥꯏꯖꯔꯤꯁꯦ꯫ ꯑꯗꯨ ꯅꯠꯇ꯭ꯔꯕꯗꯤ ꯑꯩꯗꯤ ꯇꯨ, ꯉꯁꯥꯏꯗꯒꯤ ꯁꯤꯒꯤ ꯃꯌꯥꯝꯁꯦ ꯆꯈꯥꯏꯔꯝꯕꯒꯤ ꯂꯣꯏꯁꯤꯟꯕ ꯐꯥꯎ ꯉꯝꯗ꯭ꯔꯤ꯫ ꯁꯣꯝꯗ ꯑꯃꯅ ꯆꯥꯛ ꯊꯣꯡꯕ ꯊꯨꯅ ꯂꯣꯏꯁꯤꯜꯂꯨꯅ ꯈꯥꯡꯕ ꯉꯝꯗꯈꯩ ꯆꯥꯛ ꯂꯣꯏꯔꯕ꯭ꯔꯥ ꯂꯣꯏꯔꯕ꯭ꯔꯥꯅ ꯍꯪ ꯍꯪꯗꯅ ꯂꯩ꯫ ꯑꯩ ꯀꯣꯛ ꯃꯩꯒ ꯉꯥꯎꯔꯕꯖꯥꯠꯅꯤ ꯑꯋꯣꯏꯕ꯫ ꯑꯩꯒꯤ ꯃꯇꯦꯡ ꯄꯥꯡꯕꯤꯅꯕ ꯀꯅꯥꯝꯇꯁꯨ ꯂꯩꯇꯦ꯫ ꯌꯨꯝꯒꯤ ꯃꯧꯅꯤ ꯍꯥꯏꯗꯅ ꯑꯇꯇꯥꯏ ꯇꯧꯕꯁꯤ ꯃꯉꯥꯏꯔꯦ ꯇꯧꯔꯤꯁꯦ꯫ ꯈ꯭ꯋꯥꯡꯅꯕꯒꯁꯦ ꯁꯪꯗꯦ꯫ ꯑꯩ ꯍꯌꯦꯡꯋꯥꯏ ꯁꯤꯕ ꯐꯥꯎ ꯁꯪꯗꯗꯅ ꯇꯣꯛꯑꯗꯕꯅꯤ ꯏꯅꯝꯃ꯫ ꯑꯗꯨꯅꯤ, ꯅꯈꯣꯏ ꯏꯃꯨꯡꯗ ꯂꯩꯔꯤꯕ ꯃꯤꯁꯤꯡꯁꯦ ꯂꯣꯏꯅꯃꯛ ꯃꯇꯜ ꯑꯣꯏꯅ ꯇꯜꯂꯤ꯫ ꯑꯉꯥꯡꯁꯤꯡꯁꯤꯅ ꯒ꯭ꯌꯥꯟ ꯇꯥꯔꯕ ꯑꯣꯏꯗꯤ ꯐꯕ, ꯂꯣꯏꯅꯃꯛ ꯄꯤꯛꯂꯤ ꯑꯅꯤꯃꯛ ꯇꯧꯔꯤꯁꯦ꯫ ꯑꯗꯨꯅꯤ ꯏꯅꯝꯃ, ꯃꯁꯤꯗ ꯆꯥꯛꯁꯦ ꯑꯉꯥꯡ ꯑꯄꯤꯛꯄꯁꯤꯒ ꯑꯩꯅ ꯍꯣꯕꯦ ꯍꯣꯕꯦ ꯊꯣꯡꯂꯅꯤ꯫ ꯃꯈꯣꯏꯒꯤ ꯆꯥꯛ ꯆꯥꯕ ꯅꯪꯅꯕ ꯍꯥꯏꯗꯅ ꯃꯁꯤꯗꯁꯨ ꯑꯃꯨꯛ ꯍꯥꯎꯏ ꯍꯥꯎꯇꯦꯅ ꯇꯧꯗꯣꯔꯤꯕꯅꯤ ꯇꯧꯔꯤꯁꯦ꯫ ꯅꯨꯡꯉꯥꯏꯐꯝꯒ ꯈꯪꯕꯖꯥꯠ ꯅꯠꯇꯦ꯫ ꯌꯨꯝ ꯄꯥꯟꯗ꯭ꯔꯤꯉꯩꯗꯗꯤ, ꯂꯩꯁꯥꯔꯤꯉꯩꯗꯗꯤ ꯀꯌꯥꯗꯤ ꯏꯅꯤꯡ ꯏꯈꯥ ꯇꯝꯅ ꯂꯩꯖꯔꯛꯄ꯫ ꯏꯃꯥꯅ ꯆꯥꯛꯁꯨ ꯑꯗꯨꯝ ꯊꯣꯡꯉꯤ, ꯊꯕꯛꯁꯨ ꯑꯝꯇ ꯌꯥꯎꯍꯜꯂꯛꯇꯦ, ꯂꯨꯅ ꯇꯧꯔꯛꯂꯤꯕ꯫ ꯑꯗꯨꯒ ꯃꯣꯏꯒꯤ ꯌꯨꯝꯁꯤꯗ ꯍꯦꯛ ꯂꯥꯛꯄꯗꯒꯤ ꯑꯩ ꯅꯥꯕꯒ ꯁꯪꯗꯦ ꯍꯥꯏꯕꯗꯨꯅꯤ ꯇꯧꯔꯤꯁꯦ꯫ ꯑꯩꯅꯦ ꯃꯥꯟꯅꯔꯒ ꯈꯠꯅꯔꯨꯕ ꯌꯥꯗꯕꯒꯤ ꯈꯥꯡꯂꯕꯅꯤ ꯑꯩ꯫ ꯑꯩ ꯑꯣꯏꯗꯤ ꯈꯠꯅꯔꯗꯕꯅꯤ꯫ ꯅꯪ ꯅꯕꯨꯛ ꯐꯃꯟꯈ꯭ꯔꯦ ꯑꯋꯣꯏꯕ꯫ ꯈꯔ ꯈꯔꯁꯨ ꯌꯥꯗꯦ ꯍꯥꯏꯕꯗꯣ ꯈꯪꯍꯜꯂꯨ, ꯅꯠꯇ꯭ꯔꯕꯗꯤ ꯁꯨꯝ ꯍꯦꯟꯖꯤꯜꯂꯛꯇꯅꯕ꯫ ꯅꯠꯇꯦ, ꯑꯩꯅ ꯍꯥꯏꯕꯗꯤ ꯅꯅꯦꯝ ꯑꯁꯤꯅ ꯃꯇꯟ ꯇꯟꯗꯅ ꯀꯔꯤꯝꯇ ꯅꯇꯦꯡ ꯍꯥꯏꯗꯣ ꯄꯥꯡꯕꯤꯌꯨ ꯌꯥꯗ꯭ꯔꯕꯁꯨ, ꯅꯪꯒꯤ ꯅꯨꯄꯥꯁꯦ ꯑꯁꯤꯗꯤ ꯈꯔ ꯃꯇꯦꯡ ꯄꯥꯡꯕꯤꯕ ꯌꯥꯏꯗꯅ꯫ ꯃꯤꯒꯤ ꯅꯨꯄꯥꯁꯤꯡꯗꯤ ꯂꯣꯏꯅꯃꯛ ꯃꯥꯒꯤ ꯃꯥꯒꯤ ꯅꯨꯄꯤꯒꯤ ꯃꯇꯦꯡ ꯄꯥꯡꯅꯔꯤ ꯉꯥꯛꯇꯅꯤ ꯍꯥꯏꯕ꯫ ꯀꯗꯥꯏꯗꯒꯤ, ꯀꯗꯥꯏꯗꯒꯤ ꯏꯅꯝꯃ, ꯏꯄꯨꯔꯣꯏꯕꯁꯤꯁꯨ ꯃꯃꯥꯁꯤꯅ ꯁꯨꯝꯈ꯭ꯔꯕꯅꯤ, ꯁꯨꯝꯈ꯭ꯔꯕ꯫ ꯃꯃꯥꯁꯤꯒ ꯁꯨꯔꯨ ꯁꯨꯔꯨ ꯀꯔꯤ ꯋꯥꯔꯤ ꯇꯧꯔꯤꯅꯣ ꯈꯪꯗꯦ, ꯑꯗꯨꯝ ꯂꯩꯈ꯭ꯔꯅꯤ꯫ ꯑꯗꯨꯒ ꯃꯃꯥꯁꯤꯅ ꯐꯠꯇꯕ ꯋꯥ ꯃꯌꯥꯝ ꯑꯃ ꯇꯝꯁꯤꯜꯂꯒ ꯏꯇꯩ ꯏꯅꯥꯎꯁꯦ ꯈꯠꯅꯅꯕ ꯁꯤꯜꯂꯤꯕ꯫ ꯌꯥꯝꯅ ꯐꯠꯇꯕ ꯅꯨꯄꯤꯅꯤ ꯑꯁꯤ꯫ ꯏꯄꯨꯔꯣꯏꯕꯁꯤꯁꯨ ꯃꯃꯥꯅꯕꯨ ꯍꯥꯏꯔꯕꯗꯤ ꯂꯣꯏꯖꯔꯦ ꯁꯤꯗꯅꯤ ꯃꯥꯅ ꯂꯩꯔꯤꯕ꯫ ꯃꯃꯥ ꯅꯤꯡꯈ꯭ꯔꯕ, ꯋꯥ ꯑꯃꯇ ꯉꯥꯡꯕꯁꯨ ꯉꯝꯗꯦꯗꯣ꯫ ꯏꯃꯥ, ꯏꯃꯥꯅ ꯇꯧꯔꯤꯗꯣ ꯐꯠꯇꯦ ꯂꯥꯜꯂꯤ ꯍꯥꯏꯕꯁꯦ ꯍꯥꯏꯔꯣꯏꯗꯕ꯫ ꯎꯝ, ꯎꯝ, ꯍꯣꯏ, ꯍꯣꯏꯗꯅ ꯑꯗꯨꯝ ꯇꯥꯔꯒ ꯂꯩꯗꯣꯏꯕ꯫ ꯇꯧꯔꯤꯁꯦ, ꯁꯤꯗꯕꯨ ꯀꯃꯥꯏꯅ ꯆꯥꯛ ꯂꯣꯏꯗꯣꯏꯅꯣꯕ ꯑꯩꯕꯨ? ꯑꯗꯨꯅꯤ, ꯀꯅꯥ ꯀꯅꯥꯒꯨꯝꯕꯒꯤ ꯅꯨꯄꯤꯒꯤ ꯑꯣꯏꯔꯕꯗꯤ ꯏꯃꯨꯡꯁꯦ ꯀꯥꯡ ꯈꯣꯡ ꯆꯥꯏꯗꯣꯏꯅꯤ꯫ ꯕꯦꯝꯃ, ꯅꯪꯁꯦ ꯑꯣꯟꯊꯣꯛꯅ ꯅꯕꯨꯛ ꯇꯞꯃꯟꯈ꯭ꯔꯦ꯫ ꯈꯔ ꯈꯔꯁꯨ ꯄꯥꯏꯊꯦꯛꯅꯒꯦꯗꯤ ꯍꯥꯏꯗꯦ꯫ ꯑꯩꯗꯤ ꯑꯣꯟꯁꯤꯟꯅꯕ ꯇꯟꯗꯅ ꯇꯣꯛꯂꯕꯅꯤ꯫ ꯍꯥꯟꯅ ꯂꯨꯍꯣꯡꯗ꯭ꯔꯤꯉꯩ ꯑꯁꯨꯝꯅ ꯐꯠꯂꯝꯃꯣꯏ ꯈꯪꯂꯝꯂꯗꯤꯕ ꯑꯩ ꯂꯩꯖꯔꯛꯑꯝꯃꯣꯏꯗꯕꯅꯤ꯫ ꯁꯤꯅꯅꯤ ꯏꯊꯛꯇ ꯏꯆꯦ ꯑꯅꯤ ꯂꯩꯕꯕꯨ ꯇꯣꯉꯥꯟ ꯇꯣꯉꯥꯟ ꯂꯣꯏꯅ ꯆꯥꯅꯔꯒ ꯂꯩꯔꯝꯃꯤꯁꯦ꯫ ꯃꯁꯤꯅ ꯑꯣꯏ ꯂꯩꯔꯝꯃꯤ꯫ ꯀꯅꯥꯅ ꯃꯥꯒꯤ ꯁꯥꯔꯩꯁꯤꯗ ꯈꯥꯡ ꯂꯥꯛꯄꯒ ꯉꯝꯃꯝꯃꯣꯏ꯫ ꯍꯣ, ꯃꯧ ꯑꯅꯤꯗꯨꯗꯤꯅꯦ, ꯅꯪꯗꯧꯅ ꯋꯥ ꯉꯥꯡꯗꯕ ꯑꯣꯏꯗꯤꯌꯦ꯫ ꯃꯈꯣꯏꯗꯤꯅꯦ, ꯍꯦꯛꯇ ꯇꯣꯉꯥꯟ ꯆꯥꯅꯤꯡꯕꯒ ꯍꯦꯛꯇ ꯆꯥꯕꯤꯅꯤ꯫ ꯃꯈꯣꯏꯗꯤ ꯀꯛ ꯀꯛ ꯂꯥꯎꯕ ꯉꯥꯛꯇꯅꯤ꯫ ꯑꯗꯨꯅꯅꯤ ꯁꯤꯗ ꯂꯩꯃꯤꯟꯅꯅꯤꯡꯗꯗꯨꯅ ꯑꯔꯥꯞ ꯑꯔꯥꯞꯄ ꯃꯐꯝꯁꯤꯡꯗ ꯏꯪꯈꯣꯜ ꯂꯩꯗꯅ, ꯃꯌꯨꯝ ꯁꯥꯗꯅ ꯂꯩꯅꯈ꯭ꯔꯤꯕꯁꯦ꯫ ꯀꯨꯏꯔꯦ ꯃꯈꯣꯏꯁꯨ ꯂꯥꯛꯇꯕ꯫ ꯂꯥꯛꯄꯨ ꯂꯥꯛꯅꯤꯡꯉꯝꯃꯔꯣꯏꯗ ꯃꯈꯣꯏꯁꯨ ꯅꯅꯦꯝ ꯑꯁꯤꯒꯤ ꯃꯇꯧꯗ꯫ ꯍꯣ, ꯃꯈꯣꯏꯅ ꯂꯣꯏꯅ ꯊꯥꯗꯣꯛꯂꯒ ꯆꯠꯈ꯭ꯔꯦ꯫ ꯆꯠꯄ ꯌꯥꯗꯕ ꯑꯩ ꯈꯛꯇꯅꯤ ꯍꯧꯖꯤꯛ ꯋꯥꯔꯁꯨ ꯏꯊꯟꯇ ꯏꯔꯅꯥꯏ ꯑꯣꯏꯗꯨꯅ ꯂꯩꯔꯤꯕꯁꯦ꯫ ꯍꯣ, ꯅꯔꯥꯏꯕꯛꯀꯤꯅꯤ ꯈꯟꯗꯣꯛꯑꯁꯦ꯫ ꯐꯔꯦ, ꯅꯪꯁꯨ ꯆꯥꯛꯇꯣ ꯂꯣꯏꯁꯤꯜꯂꯛꯂꯕꯗꯤ ꯊꯤꯅꯕ ꯇꯧꯔꯣ꯫ ꯑꯩꯁꯨꯅꯦ ꯍꯜꯂꯒꯦ꯫ ꯆꯥꯛꯀ ꯆꯥꯗ꯭ꯔꯤꯕꯅꯦ ꯑꯩꯁꯨ꯫ ꯅꯪꯒꯤ ꯅꯇꯧꯁꯤꯗ ꯅꯨꯡꯉꯥꯏꯇꯗꯅ ꯑꯉꯥꯡꯁꯦ ꯉꯥꯏꯍꯥꯛ ꯂꯧꯕꯤꯔꯤꯕꯅꯤ꯫ ꯍꯣꯏ ꯏꯅꯝꯃ, ꯏꯅꯝꯃꯅ ꯁꯨꯃꯥꯏꯅ ꯈꯔ ꯂꯧꯕꯤꯕꯁꯦ ꯑꯩꯉꯣꯟꯗꯗꯤ ꯌꯥꯝ ꯐꯈ꯭ꯔꯦ꯫ ꯀꯗꯥꯏꯗꯒꯤ ꯑꯉꯥꯡꯁꯤꯒ ꯑꯩ ꯆꯥꯛ ꯊꯣꯡꯐꯝ ꯈꯪꯗꯦꯃꯤ꯫ ꯍꯣꯏ, ꯍꯣꯏ, ꯅꯪꯁꯨ ꯂꯣꯏꯔꯕꯅꯤꯅ ꯌꯥꯔꯅꯤꯀꯣ? ꯑꯧ, ꯌꯥꯔꯅꯤ ꯏꯅꯝꯃ꯫ ꯌꯥꯝ ꯅꯨꯡꯉꯥꯏꯔꯦ ꯏꯅꯝꯃ ꯂꯥꯛꯄꯤꯕꯁꯦ꯫ ꯑꯣ, ꯐꯔꯦ, ꯐꯔꯦ, ꯑꯗꯨꯗꯤ ꯑꯩ ꯆꯠꯂꯒꯦꯀꯣ꯫ ꯁꯦ, ꯁꯦ, ꯑꯉꯥꯡꯁꯦ ꯂꯧꯍꯧꯔꯣ꯫ ꯑꯃꯨꯛ ꯊꯥꯗꯣꯛꯂꯒ ꯊꯝꯃꯕꯗꯤ ꯀꯔꯤ ꯀꯩꯅꯣ ꯑꯃꯨꯛ ꯂꯥꯝꯈꯤꯗꯅ ꯊꯕꯛ ꯑꯃꯨꯛ ꯌꯥꯝꯅꯔꯅꯤ꯫ ꯍꯣꯏ ꯏꯅꯝꯃ꯫ ꯕꯨꯡꯉꯣ, ꯂꯥꯛꯑꯣ, ꯏꯃꯥ ꯄꯝꯒꯦ꯫ ꯑꯗꯨꯗꯤ ꯏꯅꯝꯃ, ꯑꯩ ꯁꯤꯗ ꯁꯨꯝ ꯂꯩꯍꯧꯔꯒꯦꯀꯣ꯫ ꯍꯣꯔꯦꯟ ꯉꯥꯏꯍꯥꯛ ꯀꯣꯏꯊꯣꯛꯄꯤꯔꯛꯑꯣ ꯅꯨꯡꯊꯤꯜꯗ꯫ ꯍꯣꯏ, ꯍꯣꯏ, ꯑꯩ ꯃꯑꯣꯡ ꯌꯦꯡꯂꯒꯦ꯫ ꯅꯈꯣꯏ ꯅꯅꯦꯝꯁꯦ ꯑꯩꯅꯒ ꯇꯣꯏꯅ ꯂꯥꯛꯄꯁꯤ ꯇꯜꯂꯤꯅꯦ꯫ ꯍꯣꯏ, ꯍꯣꯏ, ꯐꯔꯦ, ꯑꯗꯨꯗꯤ ꯑꯩꯁꯨꯅꯦ ꯆꯠꯂꯨꯔꯒꯦ꯫ ꯅꯪꯁꯨ ꯆꯥꯛꯇꯣ ꯂꯣꯏꯁꯤꯜꯍꯧꯔꯣꯀꯣ, ꯑꯗꯨꯒ ꯆꯥꯊꯣꯛꯍꯧꯔꯣ꯫ ꯑꯁꯨꯝꯅ ꯄꯨꯔꯅꯤꯃꯥꯁꯨ ꯆꯠꯈꯤꯔꯝꯃꯤ꯫ ꯄꯨꯔꯅꯤꯃꯥꯅ ꯃꯦꯂꯩꯕꯨ ꯃꯅꯥꯎꯒꯨꯝꯅ ꯅꯨꯡꯁꯤꯔꯝꯃꯤ꯫ ꯑꯗꯨꯅ ꯃꯦꯂꯩꯅ ꯊꯕꯛ ꯇꯧꯕꯗ ꯃꯇꯦꯡꯁꯨ ꯌꯥꯝꯅ ꯄꯥꯡꯂꯝꯃꯤ꯫ ꯑꯗꯨꯕꯨ ꯃꯅꯦꯝ ꯀꯩꯅꯥꯍꯟꯕꯤꯅꯗꯤ ꯄꯨꯔꯅꯤꯃꯥ ꯂꯥꯛꯂꯝꯂꯒ ꯆꯠꯈꯤꯕ ꯈꯨꯗꯤꯡ ꯏꯃꯨꯡꯁꯤꯗ ꯂꯥꯟꯖꯥꯎ ꯑꯃꯅꯤ ꯁꯥꯒꯠꯂꯤꯕ꯫ ꯃꯤꯑꯣꯏꯕꯅ ꯐꯠꯂꯔꯣꯏꯒꯦ ꯍꯥꯏꯗꯨꯅ ꯐꯠꯇ꯭ꯔꯕꯗꯤ ꯍꯤꯗꯥꯛ ꯂꯩꯇꯦ ꯍꯥꯏꯕꯗꯨꯅꯤ꯫ ꯀꯩꯅꯥꯍꯟꯕꯤꯒꯤ ꯋꯥꯈꯜꯗ ꯑꯐꯕ ꯑꯃꯠꯇ ꯐꯥꯎ ꯈꯟꯗꯕꯅ ꯃꯦꯂꯩ ꯌꯥꯝꯅ ꯋꯥꯅ ꯂꯩꯔꯝꯃꯤ꯫ ꯅꯣꯡꯃꯒꯤ ꯅꯨꯃꯤꯠ ꯑꯃꯗꯅꯤ ꯃꯦꯂꯩ ꯌꯥꯝꯅ ꯀꯟꯅ ꯃꯁꯥꯗꯣ ꯂꯥꯏꯍꯧ ꯇꯧꯗꯨꯅ ꯅꯤꯛꯇꯨꯅ ꯂꯩꯔꯝꯃꯤ꯫ ꯍꯩꯃꯥ, ꯃꯦꯂꯩ, ꯀꯩꯗꯧꯔꯦ ꯇꯧꯔꯤꯁꯤꯗꯤ? ꯑꯉꯥꯡꯁꯤꯡꯒꯁꯤ ꯂꯣꯏꯅ ꯂꯝꯌꯥꯏꯁꯤꯗ ꯄꯣꯠ ꯆꯩꯒꯁꯦ ꯂꯪ ꯂꯪꯗꯨꯅ ꯁꯥꯟꯅꯔꯒ ꯂꯩꯔꯦꯅ ꯇꯧꯔꯤꯁꯦ꯫ ꯍꯩ, ꯇꯥꯔꯤꯕ꯭ꯔꯅꯦ ꯅꯪꯕꯣ? ꯀꯗꯥꯏ ꯂꯩꯒꯦ? ꯏꯕꯨꯡꯉꯣ, ꯅꯪ ꯍꯜꯂꯛꯂꯕ꯭ꯔꯥ? ꯌꯦꯡꯉꯨ ꯇꯨ, ꯅꯆꯥꯁꯤꯡꯁꯤꯅ ꯇꯧꯔꯤꯁꯦ ꯂꯣꯏꯅ ꯏꯃꯨꯡꯁꯦ ꯃꯊꯛ ꯃꯈꯥ ꯑꯣꯜꯂꯦ ꯇꯧꯔꯤꯁꯦ꯫ ꯅꯪꯒꯤ ꯅꯨꯄꯤꯅꯦꯅ ꯇꯧꯔꯤꯁꯤꯅ ꯃꯁꯥꯁꯦ ꯉꯝꯗꯦꯅ ꯍꯥꯏꯅꯤ꯫ ꯀꯔꯤꯅꯣ ꯈꯪꯗꯦ, ꯃꯇꯟ ꯇꯟꯃꯟꯗꯅ ꯊꯕꯛꯁꯦ ꯁꯨꯅꯤꯡꯗꯗꯅ ꯅꯥꯁꯤꯟꯅꯔꯤꯕꯅꯤ꯫ ꯑꯩꯗꯤꯅꯦ, ꯃꯤꯠꯁꯤ ꯅꯥꯔꯤ ꯌꯦꯡꯅꯤꯡꯗꯕꯅ꯫ ꯑꯁ, ꯄꯦꯜꯂꯤꯕꯅꯦ ꯑꯩꯗꯤ꯫ ꯀꯔꯤꯃꯨꯛ ꯇꯧꯔꯨꯖꯥꯠ? ꯂꯥꯎ, ꯂꯥꯎ, ꯕꯦꯝꯃ, ꯏꯕꯨꯡꯉꯣ, ꯄꯥꯕ ꯄꯝꯂꯒꯦ ꯂꯥꯎ꯫ ꯑꯁ, ꯊꯕꯛꯅꯒ ꯋꯥꯅꯒ ꯍꯜꯂꯛꯄꯅꯦ꯫ ꯑꯉꯥꯡ ꯑꯅꯤꯁꯦ ꯄꯝꯕꯗꯗꯤ ꯏꯁꯥꯁꯤ ꯂꯣꯏꯔꯦꯗꯅ꯫ ꯍꯩ, ꯃꯃꯥ, ꯅꯪꯕꯨ ꯇꯥꯔꯤꯕ꯭ꯔꯣ? ꯀꯩꯗꯧꯔꯒꯦ? ꯑꯉꯥꯡꯁꯤꯡꯁꯤ ꯁꯦꯟꯅꯕ ꯌꯥꯗꯕ꯭ꯔꯣ? ꯌꯦꯡꯉꯣ, ꯆꯥꯔꯤ ꯃꯌꯥꯝꯁꯦ꯫ ꯁꯟꯙꯥ ꯋꯥꯏꯔꯝꯁꯨ ꯑꯣꯏꯔꯦ, ꯌꯨꯝꯒꯤ ꯊꯕꯛ ꯏꯪꯈꯥꯡ ꯇꯧꯈꯤꯗꯦ ꯍꯥꯏꯗꯗꯅ ꯐꯃꯨꯡꯗ ꯐꯩꯖꯨꯞ ꯆꯤꯡꯈꯠꯇꯅ ꯇꯧꯔꯤꯕꯗꯨꯕꯨ ꯅꯠꯇꯦ, ꯅꯪꯕꯨ ꯆꯥꯔꯤꯁꯤꯡꯁꯤ ꯎꯗꯕ꯭ꯔꯥ ꯍꯥꯏꯕꯅꯤ꯫ ꯃꯦꯂꯩ ꯋꯥ ꯑꯝꯇ ꯈꯨꯝꯗꯦ꯫ ꯃꯁꯥꯗꯨ ꯁꯥꯒꯠꯄꯅ ꯃꯀꯣꯛꯇꯨꯁꯨ ꯂꯨꯝꯕꯗ ꯄꯨꯕ ꯉꯝꯗ꯭ꯔꯕꯅꯤ꯫ ꯀꯅꯥꯝꯇꯅ ꯉꯥꯡꯕ ꯇꯥꯅꯤꯡꯗꯕ ꯃꯇꯝ ꯍꯥꯏꯕꯗꯨꯅꯤ꯫ ꯏꯕꯣꯍꯜ ꯑꯃꯨꯛꯀ ꯀꯧꯔꯛꯂꯝꯃꯤ꯫ ꯍꯩ, ꯇꯥꯗꯕ꯭ꯔꯅꯦ ꯅꯪꯕꯨ? ꯑꯩꯅ ꯀꯧꯔꯤꯕꯁꯤ ꯅꯪꯉꯣꯟꯗꯅꯤꯅꯦ꯫ ꯁꯟꯙꯥꯁꯤꯗ ꯇꯨꯝꯁꯤꯜꯂꯤꯕꯗꯨꯕꯨ ꯀꯔꯤꯒꯤꯅꯣ ꯍꯥꯏꯕ? ꯇꯧꯔꯤꯁꯤ ꯌꯦꯡꯉꯨꯅꯦ꯫ ꯃꯅꯥꯁꯤ ꯇꯥꯗꯦ꯫ ꯃꯦꯂꯩ, ꯃꯦꯂꯩ, ꯅꯪꯕꯨ ꯇꯥꯔꯤꯕ꯭ꯔꯥ ꯍꯥꯏꯕꯅꯤꯅꯦ꯫ ꯑꯁꯨꯝꯅ ꯀꯧ ꯀꯧꯗꯨꯅ ꯑꯉꯥꯡ ꯑꯅꯤꯗꯨꯒ ꯄꯝꯗꯨꯅ ꯂꯩꯔꯤꯉꯩꯗ ꯄꯨꯔꯅꯤꯃꯥꯁꯨ ꯂꯥꯛꯂꯝꯃꯤ꯫ ꯏꯕꯨꯡꯉꯣ, ꯍꯩ, ꯏꯕꯣꯍꯜ, ꯅꯪꯕꯨ ꯍꯜꯂꯛꯂꯕ꯭ꯔꯣ? ꯇꯥꯔꯤꯕ꯭ꯔꯥ ꯅꯪꯕꯣ? ꯃꯄꯥꯟꯗ ꯑꯃꯨꯛꯇ ꯊꯣꯛꯂꯛꯎꯅꯦ ꯅꯪꯕꯣ꯫ ꯑꯩ ꯄꯣꯠ ꯑꯃ ꯄꯤꯔꯝꯒꯦ꯫ ꯀꯔꯤ ꯂꯩꯔꯒꯦ ꯏꯇꯩꯃ? ꯁꯦ, ꯁꯦ, ꯍꯤꯗꯥꯛꯅꯤ꯫ ꯃꯁꯤ ꯈꯔ ꯁꯨꯔꯒ ꯄꯤꯊꯛꯎ꯫ ꯄꯨꯔꯅꯤꯃꯥꯗꯣ ꯃꯁꯥ ꯃꯩ ꯍꯧꯕ ꯃꯈꯩ ꯁꯥꯒꯠꯂꯤꯕꯅꯤ꯫ ꯑꯩ ꯅꯪ ꯆꯪꯈꯤꯕ ꯎꯏ ꯍꯥꯏꯗꯨꯅ ꯂꯥꯛꯂꯤꯕꯅꯤ꯫ ꯑꯩꯁꯨ ꯅꯨꯃꯤꯗꯥꯡꯅꯤꯅ ꯍꯜꯂꯒꯦ꯫ ꯉꯁꯥꯏꯗꯒꯤ ꯑꯩꯅꯅꯦ ꯁꯪꯂꯝꯕꯅꯤ꯫ ꯃꯁꯥꯗꯣ ꯈꯔ ꯐꯖꯅ ꯑꯃꯨꯛꯇ ꯌꯦꯡꯉꯨ꯫ ꯏꯕꯣꯍꯜ ꯉꯛꯂꯞ ꯇꯧꯅ ꯈꯨꯝꯂꯛꯏ꯫ ꯑꯧ ꯏꯇꯩꯃ, ꯏꯃꯥꯅꯕꯨꯗꯤ ꯃꯦꯂꯩ ꯃꯁꯥ ꯉꯝꯗꯦ ꯍꯥꯏꯕ꯫ ꯍꯣꯏ ꯏꯇꯩꯃ, ꯑꯩ ꯄꯤꯊꯛꯂꯒꯦ꯫ ꯐꯔꯅꯤꯗ ꯃꯁꯤ ꯍꯤꯗꯥꯛꯁꯦ ꯄꯤꯊꯛꯂꯕꯗꯤ꯫ ꯍꯣꯏ, ꯍꯣꯏ, ꯑꯗꯨꯗꯤ ꯑꯩ ꯑꯃꯨꯛ ꯆꯠꯂꯨꯈꯤꯒꯦꯀꯣ꯫ ꯐꯅꯤ ꯏꯇꯩꯃ, ꯑꯗꯨꯗꯤ ꯑꯩ ꯑꯃꯨꯛ ꯂꯩꯖꯍꯧꯔꯦ꯫ ꯑꯁ, ꯀꯔꯤꯅꯣꯅꯦ ꯑꯩꯅ ꯇꯧꯗꯣꯔꯤꯕꯁꯤꯕꯣ? ꯑꯉꯥꯡ ꯑꯅꯤꯁꯤꯒ ꯑꯁꯤꯅ ꯀꯌꯥꯝ ꯀꯟꯅ ꯅꯨꯡꯉꯥꯏꯇ꯭ꯔꯕꯖꯥꯠꯅꯣ? ꯍꯪꯕꯁꯨ ꯀꯔꯤꯝꯇ ꯈꯨꯝꯗꯦ꯫ ꯏꯃꯥ, ꯁꯦ, ꯑꯉꯥꯡ ꯑꯅꯤꯁꯦ ꯉꯥꯏꯍꯥꯛꯇ ꯌꯦꯡꯕꯤꯔꯝꯃꯨ꯫ ꯑꯩ ꯃꯦꯂꯩꯒꯤ ꯍꯤꯗꯥꯛ ꯑꯃꯨꯛꯇ ꯁꯦꯝꯂꯨꯈꯤꯒꯦ꯫ ꯉꯝꯃꯣꯏ, ꯉꯝꯃꯣꯏ, ꯑꯩ ꯅꯪꯒꯤ ꯅꯆꯥꯗꯣ ꯁꯦꯟꯅꯕ ꯉꯝꯃꯣꯏ꯫ ꯅꯪ ꯉꯝꯅꯕ ꯇꯧ꯫ ꯃꯇꯟ ꯇꯟꯕ, ꯇꯧꯁꯤꯟꯅꯔꯒ ꯅꯥꯁꯤꯟꯅꯕ ꯅꯪꯒꯤ ꯅꯨꯄꯤꯗꯣ ꯑꯗꯨꯒꯤ ꯃꯅꯥꯛꯇ ꯊꯝꯃꯨ꯫ ꯉꯁꯥꯏꯗꯒꯤ ꯑꯩ ꯃꯤꯠꯁꯤ ꯌꯥꯝ ꯅꯥꯔꯤꯕꯅꯤ꯫ ꯃꯁꯤꯒꯤ ꯄꯨꯔꯅꯤꯃꯥ ꯍꯥꯏꯕꯤꯁꯤꯒ ꯉꯁꯥꯏꯗꯒꯤ ꯃꯁꯥꯁꯦ ꯅꯨꯡꯉꯥꯏ ꯈꯪꯗꯦ, ꯅꯨꯡꯉꯥꯏꯇꯦ ꯈꯪꯗꯦ, ꯁꯨꯔꯨ ꯁꯨꯔꯨ ꯇꯧꯗꯅ ꯂꯩꯔꯤꯕ꯫ ꯑꯁ, ꯑꯩꯈꯣꯏ ꯏꯃꯥꯁꯤꯃ꯫ ꯑꯗꯣ, ꯑꯩ ꯍꯤꯗꯥꯛ ꯑꯃꯨꯛꯇ ꯁꯦꯝꯂꯨꯒꯦ꯫ ꯑꯉꯥꯡ ꯑꯅꯤꯁꯤꯒ ꯑꯩ ꯇꯧꯐꯝ ꯂꯥꯛꯐꯝ ꯈꯪꯉꯔꯣꯏꯕ꯫ ꯏꯃꯥꯅ ꯄꯝꯕ ꯇꯜꯂꯒꯁꯨ ꯁ꯭ꯋꯥꯏꯗ ꯏꯃꯥꯒꯤ ꯃꯤꯠꯅ ꯎꯕ ꯃꯐꯝꯁꯤꯗ ꯁꯥꯟꯅꯍꯟꯒꯦ꯫ ꯈꯔ ꯌꯦꯡꯕꯤꯔꯣ ꯏꯃꯥꯅ꯫ ꯍꯩ, ꯑꯩ ꯉꯝꯃꯣꯏ, ꯑꯩ ꯉꯝꯃꯣꯏ ꯍꯥꯏꯔꯤꯕꯁꯤꯅꯤ꯫ ꯑꯩ ꯉꯁꯥꯏ ꯑꯌꯨꯛ ꯅꯈꯣꯏꯅ ꯑꯩꯒꯤ ꯉꯥ ꯍꯥꯞꯇꯕꯒꯤ ꯉꯥ ꯌꯥꯏꯗꯅ ꯆꯥꯔꯨꯕꯒꯤ ꯏꯁꯥꯁꯦ ꯏꯁꯣꯟ ꯁꯣꯜꯂꯤꯕꯅꯤ꯫ ꯄꯥꯡꯒꯜꯒꯁꯦ ꯑꯝꯇ ꯌꯥꯎꯗ꯭ꯔꯕꯅꯤ꯫ ꯑꯗꯨꯅꯅꯦ, ꯑꯩ ꯉꯥꯏꯍꯥꯛꯇ ꯄꯣꯊꯥꯒꯦ, ꯏꯁꯥꯁꯦ ꯏꯁꯣꯟ ꯁꯣꯟꯊꯩ꯫ ꯑꯩꯅ ꯂꯩꯔꯛꯑꯣ ꯍꯥꯏꯕ ꯉꯥ ꯑꯌꯥꯏꯕꯗꯨꯗꯤ ꯂꯩꯔꯛꯇ꯭ꯔꯕ꯭ꯔꯥ ꯅꯪ? ꯑꯧ, ꯂꯩꯔꯛꯄꯅꯤ ꯏꯃꯥ꯫ ꯏꯃꯥꯒꯤ ꯉꯥ ꯑꯌꯥꯏꯕꯗꯣ ꯃꯗꯨ ꯊꯤꯕꯗꯅꯤ ꯉꯁꯤ ꯊꯦꯡꯈ꯭ꯔꯤꯕꯁꯦ꯫ ꯑꯗꯣ ꯏꯃꯥ, ꯑꯉꯥꯡ ꯑꯅꯤꯁꯦ꯫ ꯑꯩ ꯉꯝꯃꯣꯏ ꯍꯥꯏꯔꯦꯗꯅ꯫ ꯍꯣꯔꯦꯟꯅꯦ, ꯑꯩꯒꯤꯗꯤ ꯏꯟꯁꯥꯡ ꯌꯥꯎꯗ꯭ꯔꯕꯁꯨ ꯌꯥꯏ, ꯉꯥ ꯑꯌꯥꯏꯕꯗꯨꯒ ꯆꯥꯛꯇꯨꯒ ꯆꯥꯔꯁꯨ ꯌꯥꯏ꯫ ꯉꯥ ꯑꯌꯥꯏꯕ ꯆꯥꯗꯕꯁꯦ ꯏꯁꯥꯁꯦ ꯌꯥꯝ ꯁꯣꯟꯖꯤꯜꯂꯤ꯫ ꯑꯩ ꯉꯥꯏꯍꯥꯛꯇ ꯄꯣꯊꯥꯒꯦ꯫ ꯍꯣꯔꯦꯟ ꯆꯥꯛ ꯂꯣꯏꯔꯒ ꯍꯧꯗꯣꯔꯛꯎ꯫ ꯑꯁꯤ ꯍꯥꯏꯔꯝꯂꯒ ꯇꯨꯡ ꯑꯣꯟꯊꯣꯛꯇꯨꯅ ꯃꯥꯒꯤ ꯐꯃꯨꯡꯗ ꯍꯤꯞꯇꯨꯅ ꯂꯩꯈꯤꯔꯝꯃꯤ꯫ ꯏꯕꯣꯍꯜ ꯃꯊꯥ ꯌꯥꯝꯅ ꯁꯥꯔꯝꯃꯤ꯫ ꯑꯉꯥꯡ ꯑꯅꯤꯗꯨꯗ ꯑꯃꯨꯛ ꯌꯦꯡ, ꯃꯃꯥꯗ ꯑꯃꯨꯛ ꯌꯦꯡ, ꯃꯥꯒꯤ ꯅꯨꯄꯤꯗ ꯑꯃꯨꯛ ꯌꯦꯡ ꯇꯧꯗꯨꯅ ꯂꯩꯔꯝꯃꯤ꯫ ꯇꯥꯂꯛ ꯑꯗꯨꯗ ꯑꯉꯥꯡꯁꯤꯡ ꯑꯗꯨꯁꯨ ꯃꯕꯨꯛ ꯂꯥꯝꯕꯒꯤ ꯀꯟꯅ ꯀꯟꯅ ꯀꯞꯂꯛꯂꯝꯃꯤ꯫ ꯑꯁ, ꯀꯔꯤꯅꯣ ꯑꯩꯅ ꯇꯧꯗꯣꯔꯤꯁꯤꯕꯣ? ꯑꯁ, ꯑꯉꯥꯡ ꯑꯅꯤꯁꯤꯒ ꯅꯨꯄꯤꯅ ꯃꯔꯣꯜ ꯑꯃ꯫ ꯑꯁ, ꯆꯥꯛꯁꯨ ꯊꯣꯡꯗꯣꯏꯕ ꯑꯩꯅ꯫ ꯑꯁ, ꯑꯩꯗꯤ ꯍꯤꯗꯥꯛ ꯍꯥꯟꯅ ꯁꯦꯝꯃꯨꯔꯒꯦ, ꯑꯗꯨꯒ ꯃꯦꯂꯩ ꯐꯔꯛꯂꯒ ꯃꯥ ꯑꯣꯏꯅ ꯊꯣꯡꯖꯔꯅꯤ ꯆꯥꯛꯁꯤꯗꯤ꯫ ꯍꯩ, ꯏꯕꯦꯝꯃ, ꯑꯕꯨꯡꯉꯣ, ꯀꯞꯀꯅꯨꯁꯦ꯫ ꯇꯣꯛꯑꯁꯤ, ꯇꯣꯛꯑꯁꯤ꯫ ꯍꯩ, ꯏꯕꯣꯍꯜ, ꯅꯪꯒꯤ ꯅꯆꯥꯁꯤꯡꯗꯣ ꯀꯞꯄ ꯇꯥꯍꯜꯂꯛꯀꯅꯨꯅꯦꯍꯦ꯫ ꯑꯩ ꯍꯛꯆꯥꯡꯅꯒ ꯍꯛꯆꯥꯡ ꯁꯣꯟꯊꯔꯛꯄꯅꯦ ꯉꯁꯤꯀꯣ꯫ ꯅꯆꯥꯁꯤꯡꯗꯨꯒꯤ ꯈꯣꯟꯖꯦꯜꯒ ꯇꯥꯅꯤꯡꯕ ꯖꯥꯠ ꯅꯠꯇꯦ ꯑꯩ꯫ ꯀꯗꯥꯏꯗꯅꯣꯃ ꯊꯝꯃꯨꯆꯣ ꯅꯆꯥꯁꯤꯡꯗꯣ꯫ ꯑꯁ, ꯍꯣꯏ, ꯍꯣꯏ, ꯏꯃꯥ, ꯑꯩ ꯀꯞꯍꯜꯂꯔꯣꯏꯒꯦ꯫ ꯁꯦ, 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 ꯇꯣꯛꯑꯁꯤ, ꯇꯣꯛꯑꯁꯤ꯫ ꯑꯁ, ꯍꯩ, ꯃꯦꯂꯩ, ꯅꯪꯕꯨ ꯑꯉꯥꯡꯁꯦ ꯑꯃꯨꯛꯇ ꯊꯦꯝꯃꯨ ꯂꯥꯛꯑꯣ꯫ ꯑꯩ ꯅꯪꯒꯤ ꯍꯤꯗꯥꯛ ꯁꯦꯝꯃꯨꯒꯦꯕ꯫ ꯁꯦ, ꯑꯉꯥꯡ ꯑꯅꯤꯁꯤ ꯀꯞꯄꯗ ꯂꯣꯏꯔꯦꯃꯤ ꯅꯪꯕꯨ꯫ ꯃꯦꯂꯩ ꯇꯞꯅ ꯈꯨꯝꯂꯛꯏ꯫ ꯑꯁ, ꯑꯩ ꯀꯣꯛꯁꯦ ꯍꯥꯏꯒꯠꯄ ꯉꯝꯗꯤꯌꯦ ꯃꯈꯣꯏ ꯇꯥꯗ꯫ ꯉꯁꯤꯗꯤ ꯉꯝꯅꯕ ꯑꯃꯨꯛꯇ ꯇꯧꯕꯤꯔꯣ꯫ ꯑꯩ ꯏꯁꯥꯁꯤꯁꯨ ꯌꯥꯝ ꯏꯪꯉꯤ꯫ ꯏꯕꯣꯍꯜ ꯃꯈ꯭ꯋꯥꯡ ꯃꯦꯠꯂꯒ ꯇꯧꯐꯝ ꯈꯪꯗꯅ ꯂꯩꯔꯝꯃꯤ꯫ ꯀꯃꯥꯏꯅꯅꯣ ꯑꯩꯅ ꯇꯧꯗꯣꯔꯤꯕꯁꯤꯕꯣ? ꯑꯗꯣ ꯅꯪ ꯅꯁꯥ ꯉꯝꯗ꯭ꯔꯕꯁꯨ ꯏꯇꯩꯃ ꯄꯨꯔꯅꯤꯃꯥꯗꯣ ꯑꯃꯨꯛꯇ ꯀꯧꯕꯤꯔꯨꯒꯦꯔꯣ? ꯃꯤꯗꯣ ꯅꯈꯣꯏ ꯅꯃꯥ ꯅꯆꯥꯅ ꯊꯤꯅ ꯊꯤꯅ ꯆꯩꯕꯤꯕ꯫ ꯊꯕꯛ ꯃꯇꯦꯡ ꯄꯥꯡꯂꯀꯥꯟꯁꯤꯗꯅ ꯀꯧꯍꯟꯅꯤꯡꯉꯝꯃꯅꯤ꯫ ꯑꯗꯨꯕꯨ ꯑꯩꯗꯤ ꯉꯝꯃꯔꯣꯏ꯫ ꯉꯁꯤꯗꯤ ꯏꯁꯥꯁꯦ ꯏꯪꯕꯗ ꯀꯩꯅꯣꯝ ꯇꯧꯔꯦ꯫ ꯃꯤꯠꯐꯥꯎ ꯄꯥꯡꯕ ꯉꯝꯗ꯭ꯔꯦ꯫ ꯑꯁ, ꯅꯪꯁꯤꯗꯤꯕ ꯀꯌꯥ ꯌꯥꯝꯅ ꯅꯥꯔꯗꯅ꯫ ꯅꯈꯣꯏꯒꯤ ꯏꯃꯥꯗꯣ ꯐꯝꯃꯒ ꯃꯤꯒꯤ ꯁꯤꯇ꯭ꯔ ꯀꯨꯞꯇ꯭ꯔ ꯌꯦꯡꯂꯒ ꯉꯥꯡꯗꯣꯏ ꯁꯔꯨꯛ ꯑꯉꯥꯡ ꯑꯅꯤꯗꯨ ꯂꯧꯍꯜꯂꯨ꯫ ꯑꯩꯗꯤ ꯉꯁꯤꯗꯤ ꯁꯨꯡꯉꯝ ꯉꯝꯃꯔꯣꯏ꯫ ꯑꯣ, ꯐꯔꯦ, ꯐꯔꯦ, ꯑꯗꯨꯗꯤ ꯉꯁꯤꯗꯤ ꯑꯩꯈꯣꯏ ꯄꯨꯟꯅ ꯆꯔꯥ ꯍꯦꯟꯃꯤꯟꯅꯕ ꯇꯥꯕꯅꯤ꯫ ꯃꯈꯣꯏ ꯇꯥꯗ, ꯑꯩꯁꯦ ꯉꯁꯤꯗꯤ ꯍꯛꯆꯥꯡꯁꯦ ꯉꯝꯃꯟꯗꯕꯒꯤ ꯇꯧꯕꯅꯤꯀꯣ꯫ ꯅꯥꯗꯅ ꯂꯩꯔꯤꯕ ꯑꯩꯕꯨ ꯆꯥꯛ ꯄꯤꯖꯔꯔꯣꯏꯒꯦ ꯍꯥꯏꯕ꯭ꯔꯣ? ꯑꯩꯕꯨ ꯀꯃꯥꯏ ꯆꯥꯛ ꯊꯣꯡꯉꯨ ꯍꯥꯏꯕꯅꯣ, ꯑꯉꯥꯡ ꯑꯄꯤꯛꯄ ꯑꯅꯤꯁꯤꯒ? ꯑꯗꯨꯅꯤ, ꯑꯩꯅ ꯅꯍꯥꯟ ꯃꯈꯩ ꯃꯈꯣꯏ ꯇꯥꯗꯅ ꯊꯕꯛ ꯊꯦꯡꯅ ꯊꯦꯡꯅ ꯍꯜꯂꯛꯄꯗ ꯆꯥꯛ ꯏꯟꯁꯥꯡ ꯂꯣꯏꯁꯤꯜꯂꯝꯂꯤꯕꯗꯨꯅꯤ꯫ ꯉꯁꯤ ꯅꯣꯡ ꯐꯥꯗꯣꯛ ꯑꯩꯅ ꯏꯁꯥ ꯉꯝꯗꯦ ꯍꯥꯏꯕꯗ ꯑꯁꯨꯛ ꯌꯥꯝꯅ ꯉꯥꯡꯅꯍꯜꯂꯤꯕꯁꯤꯕꯨ ꯀꯔꯤꯒꯤꯅꯣ? ꯈꯪꯗ꯭ꯔꯦꯗ ꯑꯩ꯫ ꯐꯔꯦ, ꯑꯩ ꯆꯥꯛ ꯊꯣꯡꯕꯗꯣ ꯉꯝꯃꯔꯣꯏ, ꯅꯪꯁꯨ ꯅꯁꯥ ꯉꯝꯗꯦ ꯍꯥꯏꯕꯅꯤꯅ ꯄꯣꯊꯥꯔꯣ꯫ ꯐꯖꯅ ꯑꯉꯥꯡꯁꯦ ꯅꯅꯥꯛꯇ ꯊꯝꯃꯨ, ꯑꯗꯨꯒ ꯇꯨꯝꯃꯤꯟꯅꯔꯣ ꯑꯝꯇ꯫" ꯃꯦꯂꯩ ꯃꯁꯥꯗꯣ ꯉꯝꯗꯕꯒ ꯁꯥꯎꯅꯤꯡꯕ ꯍꯥꯏꯕꯗꯣ ꯍꯥꯏꯒꯠꯇꯅ ꯁꯥꯎꯅꯤꯡꯂꯕꯅꯤ꯫ ꯑꯗꯨꯕꯨ ꯋꯥ ꯉꯥꯡꯗꯨꯅ ꯑꯣꯟꯁꯤꯟꯅꯗꯨꯅ ꯂꯩꯔꯕꯗꯤ ꯀꯔꯤꯁꯨ ꯑꯐꯕ ꯄꯨꯔꯛꯂꯣꯏ ꯈꯟꯕꯗꯒꯤ ꯇꯨꯃꯤꯟꯅ ꯃꯥꯁꯨ ꯃꯥꯒꯤ ꯇꯨꯝꯐꯝ ꯊꯣꯛꯄ ꯇꯨꯝꯈꯤꯔꯝꯃꯤ꯫ ꯏꯕꯣꯍꯜꯅ ꯑꯉꯥꯡ ꯑꯄꯤꯛꯄ ꯑꯅꯤꯗꯨ ꯆꯥꯛꯁꯨ ꯄꯤꯖꯗꯨꯅ ꯇꯨꯝꯍꯟꯈꯤꯔꯝꯃꯤ꯫ ꯑꯗꯨꯕꯨ ꯑꯉꯥꯡ ꯑꯅꯤꯗꯨꯗꯤ ꯆꯥꯛ ꯂꯥꯝꯕꯅ ꯇꯨꯝꯃꯣꯁꯨ ꯌꯥꯔꯝꯗꯦ꯫ "ꯍꯩ, ꯃꯧ, ꯆꯥꯛ ꯂꯣꯏꯔꯕ꯭ꯔꯣ? ꯀꯔꯤꯅꯣꯅꯦ, ꯍꯧꯖꯤꯛ ꯐꯥꯎꯕ ꯆꯥꯛ ꯂꯣꯏꯔꯦ ꯍꯥꯏꯔꯛꯇ꯭ꯔꯤꯕꯁꯤꯕꯣ?" "ꯏꯃꯥ, ꯉꯁꯤꯗꯤ ꯆꯥꯔꯒꯨꯝꯁꯤ꯫ ꯃꯦꯂꯩꯁꯨ ꯃꯁꯥ ꯉꯝꯗꯗꯅ ꯇꯨꯝꯈ꯭ꯔꯦ꯫ ꯑꯩ ꯆꯥꯛꯇꯣ ꯊꯣꯡꯕ ꯉꯝꯃꯔꯣꯏ꯫ ꯑꯉꯥꯡ ꯑꯅꯤꯁꯤꯁꯨ ꯀꯞꯄꯗ ꯂꯣꯏꯔꯦ꯫" ꯀꯩꯅꯥꯍꯥꯟꯕꯤ ꯁꯥꯎꯅ ꯍꯥꯏꯔꯛꯏ꯫ "ꯀꯌꯥꯗꯅꯣ ꯌꯦꯡꯉꯨꯅꯦ, ꯃꯇꯟ ꯇꯟꯃꯟꯗꯅ ꯆꯔꯥ ꯍꯦꯟꯗꯧꯔꯦꯕ꯫ ꯅꯠꯇꯦ, ꯅꯪꯒꯤ ꯃꯧꯗꯨꯕꯨ ꯀꯔꯤꯒꯤꯅꯣꯕ? ꯃꯥꯅ ꯈꯜꯂꯤꯕꯁꯤꯕꯨ ꯀꯔꯤꯅꯣ? ꯅꯠꯇꯦ, ꯑꯍꯜ ꯊꯪꯗ ꯑꯩꯕꯨ ꯆꯔꯥ ꯍꯦꯜꯍꯜꯂꯒ ꯍꯥꯠꯂꯒꯦ ꯍꯥꯏꯕ꯭ꯔꯣ?" "ꯏꯃꯥ, ꯆꯥꯛꯀꯤ ꯋꯥꯗꯤ ꯑꯩꯁꯨ ꯂꯥꯝꯂꯤꯕꯅꯤ, ꯑꯗꯨꯕꯨ ꯑꯉꯥꯡ ꯑꯅꯤꯁꯤꯒ ꯑꯩ ꯀꯃꯥꯏꯅ ꯊꯣꯡꯉꯨ ꯍꯥꯏꯕꯅꯣ?" "ꯑꯣ, ꯅꯈꯣꯏ ꯑꯩꯕꯨ ꯆꯥꯛ ꯄꯤꯖꯔꯔꯣꯏ? ꯐꯩ, ꯐꯩ, ꯑꯗꯨꯗꯤ ꯑꯩꯗꯤ ꯆꯔꯥ ꯍꯦꯟꯕ ꯌꯥꯔꯦ꯫ ꯑꯩꯁꯨ ꯑꯩꯅ ꯊꯣꯛꯄ ꯆꯥꯔꯨꯅꯤ꯫ ꯅꯈꯣꯏ ꯍꯦꯟꯒꯦꯁꯨ ꯍꯦꯜꯂꯨ꯫" ꯑꯁꯤ ꯍꯥꯏꯔꯝꯂꯒ ꯅꯣꯏ ꯄꯦꯜꯂꯕ ꯃꯁꯥꯗꯨꯒ ꯂꯣꯏꯅꯅ ꯇꯞꯅ ꯇꯞꯅ ꯈꯨꯎ ꯁꯧꯗꯨꯅ ꯄꯨꯔꯅꯤꯃꯥꯒꯤ ꯃꯌꯨꯝ ꯇꯝꯅ ꯆꯠꯈꯤꯔꯝꯃꯤ꯫ "ꯍꯥꯏ ꯄꯨꯔꯅꯤꯃꯥ, ꯇꯥꯕ꯭ꯔꯥ ꯅꯪꯕꯣ? ꯊꯣꯡꯁꯤ ꯑꯝꯇ ꯍꯥꯡꯉꯨꯅꯦ, ꯑꯩꯅꯤꯅꯦ, ꯅꯃꯥꯕꯣꯛꯅꯦ꯫" ꯄꯨꯔꯅꯤꯃꯥ ꯊꯣꯡ ꯍꯥꯡꯗꯣꯔꯛꯂꯝꯃꯤ꯫ "ꯍꯩꯃꯥ, ꯏꯃꯥꯕꯣꯛ, ꯀꯩꯗꯧꯔꯒꯦ? ꯑꯁꯨꯛ ꯊꯦꯡꯂꯀꯥꯟꯁꯤꯗ ꯑꯩꯗꯤ ꯇꯨꯝꯕꯨ ꯇꯨꯝꯂꯨꯔꯦ꯫" "ꯍꯩ, ꯅꯪ ꯆꯥꯛꯀ ꯂꯩ ꯂꯥꯛꯄ꯭ꯔꯣ? ꯑꯩꯕꯨ ꯆꯥꯛ ꯂꯥꯝꯕꯅ ꯂꯣꯏꯔꯦꯅꯦ꯫" ꯄꯨꯔꯅꯤꯃꯥ ꯉꯛꯅ, "ꯍꯩꯃꯥ, ꯀꯔꯤꯅꯣꯅꯦ ꯍꯥꯏꯔꯤꯕꯁꯤꯕꯣ? ꯅꯠꯇꯦ, ꯏꯃꯥꯕꯣꯛ ꯍꯣꯏꯒꯤ ꯆꯥꯛ ꯊꯣꯡꯗ꯭ꯔꯕ꯭ꯔꯣ?" "ꯍꯣꯏꯅꯦ, ꯊꯣꯡꯗ꯭ꯔꯦ꯫ ꯃꯇꯟ ꯇꯟꯈ꯭ꯔꯕ ꯃꯧ ꯑꯃ ꯏꯃꯧ ꯑꯣꯏꯔꯨꯔꯕꯅꯤꯅꯅꯦ, ꯑꯩꯒꯁꯦ ꯆꯥꯛ ꯄꯤꯖꯗ꯭ꯔꯦ, ꯆꯔꯥ ꯍꯦꯜꯍꯜꯂꯦ ꯑꯩꯁꯦ꯫" ꯄꯨꯔꯅꯤꯃꯥ ꯇꯞꯅ ꯃꯊꯟꯇ ꯁꯣꯜꯂꯤ꯫ "ꯍꯩꯃꯥ, ꯀꯔꯤꯅꯣꯅꯦ ꯍꯥꯏꯔꯤꯕꯁꯤꯕꯣ? ꯃꯦꯂꯩꯗꯣ ꯃꯁꯥ ꯌꯥꯝ ꯉꯝꯍꯧꯗꯕꯅꯤ, ꯑꯗꯨꯅ ꯑꯣꯏꯔꯤꯅꯤ꯫ ꯑꯉꯥꯡꯁꯤꯡꯗꯨꯁꯨ ꯆꯔꯥ ꯍꯦꯜꯂꯝꯕ ꯇꯥꯔꯦ ꯇꯧꯔꯤꯁꯦ꯫ ꯅꯠꯇꯦ, ꯃꯄꯨꯔꯣꯏꯕꯁꯨ ꯊꯣꯡꯕ ꯌꯥꯏ, ꯑꯗꯨꯒ ꯃꯁꯤꯒꯤ ꯍꯅꯨꯕꯤꯁꯤꯁꯨ ꯌꯥꯝ ꯀꯥ ꯍꯦꯟꯅ ꯑꯍꯜ ꯑꯣꯏꯕꯁꯨ ꯅꯠꯇ꯭ꯔꯤ꯫ ꯃꯁꯥ ꯉꯝꯗꯕ ꯍꯥꯏꯕꯁꯤꯗꯤ ꯈꯔ ꯈꯔ ꯃꯇꯦꯡ ꯄꯥꯡꯊꯣꯛ ꯄꯥꯡꯁꯤꯟ ꯇꯧꯅꯒꯗꯕꯅꯤ꯫ ꯀꯔꯤꯅꯣꯅꯦ ꯃꯈꯣꯏꯒꯤ ꯏꯃꯨꯡꯗ ꯇꯧꯔꯤꯕꯁꯤꯕꯣ? ꯃꯁꯤꯗꯤ ꯑꯩ ꯃꯁꯤꯒꯤ ꯍꯅꯨꯕꯤꯁꯦ ꯑꯃꯨꯛꯇ ꯈꯪꯍꯟꯒꯦꯗ ꯑꯩ꯫ ꯃꯕꯨꯛ ꯑꯁꯤ ꯂꯥꯝꯍꯟꯒꯦ ꯉꯁꯤꯗꯤ꯫ ꯈꯪꯒꯅꯤ꯫ ꯑꯩꯁꯨ ꯑꯉꯥꯡꯁꯤꯡꯗꯨꯒꯤ ꯈꯜꯂꯨꯔꯒ ꯅꯨꯡꯗꯤ ꯅꯨꯡꯉꯥꯏꯇꯦ ꯍꯥꯏꯕꯕꯨ ꯉꯁꯤꯗꯤ ꯄꯔꯥ ꯑꯃ ꯇꯝꯕꯤꯍꯧꯗꯕ ꯌꯥꯗꯦ꯫" ꯑꯁꯨꯝꯅ ꯈꯜꯂꯗꯨꯅ ꯄꯨꯔꯅꯤꯃꯥꯅ ꯀꯩꯅꯥꯍꯟꯕꯤꯗ ꯍꯥꯏꯔꯛꯂꯝꯃꯤ꯫ "ꯏꯃꯥꯕꯣꯛ, ꯏꯃꯥꯕꯣꯛꯅ ꯍꯥꯟꯅꯁꯨ ꯍꯥꯏꯗꯕꯅꯤꯅ ꯑꯩꯗꯤ ꯆꯥꯛꯁꯦ ꯑꯩꯈꯣꯏꯒꯤ ꯀꯣꯟꯅꯕꯇꯪ ꯑꯣꯏꯅ ꯊꯣꯡꯉꯤꯗꯣ, ꯑꯗꯨꯅ ꯑꯃꯠꯇꯕꯨ ꯂꯦꯝꯗ꯭ꯔꯦꯅꯦ ꯏꯃꯥꯕꯣꯛ꯫" ꯀꯩꯅꯥꯍꯟꯕꯤ ꯄꯤꯁꯨꯝ ꯑꯅꯤ ꯁꯨꯛꯅ ꯍꯥꯏꯔꯛꯏ꯫ "ꯑꯁ, ꯅꯠꯇꯦ, ꯅꯪꯕꯨ ꯈꯖꯤꯛꯇꯪ ꯐꯥꯎ ꯂꯩꯇ꯭ꯔꯕ꯭ꯔꯣ?" "ꯍꯣꯏ, ꯂꯩꯇ꯭ꯔꯤ ꯏꯃꯥꯕꯣꯛ꯫ ꯉꯁꯥꯏ ꯆꯐꯨꯗꯣ ꯂꯣꯏꯅꯃꯛ ꯇꯦꯡꯂꯕꯅꯤ꯫ ꯉꯁꯤꯗꯤ ꯃꯄꯥꯅ ꯉꯥ ꯑꯃ ꯂꯩꯔꯛꯑꯦ ꯍꯥꯏꯗꯅ ꯉꯥ ꯊꯣꯡꯉꯤ, ꯑꯗꯨꯗ ꯏꯟꯁꯥꯡꯗꯣ ꯍꯥꯎꯃꯟꯈ꯭ꯔꯗꯅ ꯆꯥꯛ ꯑꯝꯇ ꯂꯦꯝꯍꯧꯗ꯭ꯔꯦ꯫" ꯄꯨꯔꯅꯤꯃꯥ ꯀꯩꯅꯥꯍꯟꯕꯤꯒꯤ ꯃꯇꯧ ꯑꯗꯨꯗ ꯍꯥꯏꯒꯦ ꯃꯇꯥꯒꯨꯝ ꯍꯥꯏꯔꯤꯕꯅꯤ꯫ ꯋꯥꯗꯨ ꯇꯥꯕꯗ ꯀꯩꯅꯥꯍꯟꯕꯤꯗꯤ ꯃꯁꯨꯞ ꯑꯗꯨ ꯂꯩꯗꯨꯅ ꯃꯕꯨꯛꯇ ꯐꯠꯇꯕ ꯋꯥ ꯑꯣꯏꯅ ꯈꯟꯈꯤꯔꯝꯃꯤ꯫ "ꯑꯣ, ꯐꯔꯦ, ꯐꯔꯦ ꯑꯗꯨꯗꯤ꯫" ꯑꯁꯤ ꯍꯥꯏꯔꯝꯂꯒ ꯀꯩꯅꯥꯍꯟꯕꯤ ꯆꯠꯈꯤꯔꯝꯃꯤ꯫ "ꯃꯁꯛ ꯑꯁꯦ ꯍꯦꯛ ꯅꯨꯡꯁꯤꯗꯕ꯫ ꯀꯅꯥꯅꯕꯨ ꯅꯨꯡꯁꯤꯅꯤ ꯍꯥꯏꯒꯦ ꯃꯥꯒꯤ ꯃꯇꯧ ꯑꯁꯤꯗ? ꯍꯨ ꯈꯥꯏ꯫ ꯃꯃꯧꯕꯨ ꯃꯤꯅꯥꯏ ꯑꯃꯗ ꯑꯣꯠꯄꯗꯧꯅ ꯍꯦꯛꯇ ꯑꯣꯠꯄ꯫ ꯃꯁꯨ ꯑꯄꯤꯛꯄꯁꯤꯁꯨ ꯅꯣꯡꯃꯇ ꯅꯨꯡꯁꯤꯕ ꯋꯥꯍꯩ ꯋꯥꯇꯥ ꯁꯤꯖꯤꯟꯅꯕꯁꯨ ꯇꯥꯗꯦꯗꯣ꯫ ꯃꯆꯥꯅꯨꯄꯥꯅꯤ ꯇꯧꯔꯤꯁꯤꯅ ꯃꯃꯥ ꯐꯠꯇꯕꯤꯁꯤꯒꯤ ꯋꯥꯗꯅ ꯏꯜꯂꯤꯕ꯫ ꯉꯁꯤꯗꯤ ꯀꯔꯤ ꯁꯥꯔꯦ? ꯅꯈꯣꯏ ꯃꯌꯥꯝꯒꯤ ꯁꯥꯔꯩꯗ ꯉꯝꯅꯕ ꯍꯣꯠꯅꯔꯤꯕ ꯃꯧꯗꯨꯅ ꯉꯝꯗꯗꯨꯅ ꯂꯩꯔꯕꯗ ꯅꯈꯣꯏ ꯅꯕꯨꯛ ꯅꯕꯨꯛꯇꯣ ꯄꯥꯏꯗꯨꯅ ꯈꯥꯡꯂꯦꯗꯅ꯫ ꯉꯁꯤꯗꯤ ꯄꯦꯜꯂꯤ, ꯀꯂꯛꯇꯨ ꯄꯦꯜꯂꯤ꯫" ꯅꯥꯀꯜ ꯑꯃꯔꯣꯝꯗꯅ ꯆꯥꯛ ꯂꯥꯝꯕꯅ ꯃꯕꯨꯛ ꯄꯥꯏꯗꯨꯅ ꯈꯥꯡꯅꯔꯤꯕ ꯃꯃꯥ ꯃꯆꯥ ꯑꯅꯤꯗꯨ ꯇꯨꯝꯕꯁꯨ ꯌꯥꯔꯝꯗꯦ꯫ ꯑꯉꯥꯡ ꯑꯅꯤꯗꯨꯅꯒ ꯀꯞꯂꯛꯄꯒ ꯑꯁꯨꯝꯅ ꯁꯨꯝ ꯑꯍꯤꯡ ꯑꯗꯨ ꯍꯧꯈꯤꯔꯝꯃꯤ꯫ ꯃꯊꯪꯒꯤ ꯅꯨꯃꯤꯠꯅꯤ꯫ ꯃꯦꯂꯩ ꯃꯁꯥꯗꯨ ꯉꯝꯗ ꯉꯝꯗ ꯏꯔꯨꯖꯗꯨꯅ ꯆꯥꯛ ꯊꯣꯡꯅꯕ ꯁꯦꯝ ꯁꯥꯔꯝꯃꯤ꯫ ꯃꯦꯂꯩ ꯆꯥꯛ ꯊꯣꯡꯅ ꯊꯣꯡꯅ ꯑꯅꯥꯕ ꯍꯦꯟꯖꯤꯜꯂꯛꯇꯨꯅ ꯒ꯭ꯌꯥꯟ ꯃꯥꯡꯅ ꯂꯩꯃꯥꯏꯗ ꯇꯨꯊꯈꯤꯔꯝꯃꯤ꯫ ꯐꯅ ꯀꯨꯏꯅ ꯀꯅꯥꯝꯇꯅ ꯌꯦꯡꯕꯤꯗ꯭ꯔꯕꯗ ꯃꯄꯨꯔꯣꯏꯕꯅ ꯆꯥꯛꯁꯪꯗ ꯆꯪꯂꯛꯂꯝꯃꯤ꯫ "ꯍꯩ, ꯅꯪꯕꯨ ꯆꯥꯛꯇꯨꯕꯨ ꯂꯣꯏꯔꯕ꯭ꯔꯣ? ꯏꯃꯥꯁꯨ ꯑꯉꯥꯡꯁꯤꯡꯁꯨ ꯉꯔꯥꯡꯗꯒꯤ ꯆꯥꯛ ꯆꯥꯔꯛꯇ꯭ꯔꯕꯅꯤꯅ ꯆꯥꯛ ꯂꯥꯝꯕꯗ ꯂꯣꯏꯅꯔꯦꯅꯦ꯫" ꯑꯁꯨꯝꯅ ꯉꯥꯡꯅ ꯉꯥꯡꯅ ꯆꯪꯂꯛꯄꯗ ꯎꯔꯤ ꯃꯦꯂꯩꯅ ꯂꯩꯃꯥꯏꯗ ꯇꯥꯗꯨꯅ ꯂꯩꯔꯝꯕꯗꯨ꯫ ꯃꯗꯨꯕꯨ ꯎꯕꯗ ꯏꯕꯣꯍꯜ ꯄꯥꯈꯠꯅ ꯆꯦꯟꯁꯤꯜꯂꯤ꯫ "ꯍꯩꯃꯥ, ꯍꯩꯃꯥ, ꯀꯩꯅꯣ ꯇꯧꯔꯤꯁꯤꯕꯣ? ꯍꯩ, ꯃꯦꯂꯩ, ꯅꯪꯕꯨ ꯀꯩꯗꯧꯔꯒꯦꯅꯦ? ꯁꯦ, ꯃꯤꯠ ꯄꯥꯡꯉꯨꯁꯦ꯫ ꯍꯣꯏ, ꯏꯃꯥ! ꯏꯃꯥ! ꯇꯥꯕ꯭ꯔꯣ, ꯏꯃꯥ? ꯃꯦꯂꯩꯁꯤ ꯀꯩꯅꯣꯝ ꯇꯧꯈ꯭ꯔꯦ, ꯏꯃꯥ!" ꯀꯩꯅꯥꯍꯟꯕꯤꯁꯨ ꯇꯥꯔꯗꯨꯅ ꯆꯪꯂꯛꯏ꯫ "ꯍꯥ? ꯀꯩꯗꯧꯔꯦ ꯍꯥꯏꯕ? ꯍꯩꯃꯥ, ꯁꯣꯔ ꯍꯣꯜꯂꯤꯕ꯭ꯔꯥ ꯌꯦꯡꯉꯨꯅꯦ ꯅꯪꯕꯣ꯫" "ꯏꯃꯥ, ꯑꯩ ꯃꯅꯤꯡꯒꯤ ꯇꯥꯗ ꯃꯥꯏꯕꯗꯣ ꯑꯃꯨꯛꯇ ꯀꯧꯔꯨꯒꯦ꯫ ꯏꯃꯥ ꯍꯥꯏꯐꯦꯠ ꯌꯦꯡꯕꯤꯔꯝꯃꯨ꯫" ꯑꯁꯤ ꯍꯥꯏꯗꯨꯅ ꯏꯕꯣꯍꯜ ꯄꯥꯈꯠꯅ ꯆꯦꯟꯈꯤꯔꯝꯃꯤ꯫ ꯃꯥꯏꯕ ꯂꯥꯛꯂ ꯃꯇꯨꯡ ꯍꯤꯗꯥꯛ ꯂꯥꯡꯊꯛ ꯇꯧꯔꯕꯒꯤ ꯇꯨꯡꯗ ꯃꯦꯂꯩ ꯋꯥꯈꯜ ꯇꯥꯔꯛꯂꯝꯃꯤ꯫ ꯃꯌꯥꯝ ꯑꯗꯨ ꯉꯥꯏꯍꯥꯛꯇꯪꯗꯤ ꯄꯥꯈꯠꯅꯔꯝꯃꯤ, ꯑꯗꯨꯕꯨ ꯃꯦꯂꯩꯅ ꯀꯩꯁꯨ ꯇꯧꯗꯕꯗꯨꯗ ꯋꯥꯈꯜ ꯌꯥꯡꯅꯔꯝꯃꯤ꯫ "ꯇꯥꯗ, ꯌꯥꯝ ꯅꯨꯡꯉꯥꯏꯖꯔꯦ꯫ ꯏꯆꯦ, ꯁꯤꯅ ꯇꯥꯗꯒꯤ ꯑꯋꯥꯃꯜꯅꯤ꯫ ꯌꯥꯔꯦꯗ, ꯌꯥꯔꯦꯗ꯫ ꯍꯩ, ꯅꯨꯄꯤ ꯃꯆꯥ, ꯅꯁꯥꯗꯣ ꯋꯥꯍꯟꯒꯅꯨꯀꯣ꯫ ꯃꯇꯝ ꯈꯔꯗꯤ ꯍꯤꯗꯥꯛ ꯂꯥꯡꯊꯛ ꯇꯧꯗꯨꯅ ꯄꯣꯊꯥꯔꯣ꯫ ꯑꯌꯨꯛ ꯑꯉꯟꯕꯗ ꯅꯁꯥꯗꯨꯅꯒ ꯂꯥꯏꯍꯧ ꯇꯧꯔꯦ ꯍꯥꯏꯔꯕꯗꯤ ꯏꯔꯨꯗꯨ ꯂꯨꯖꯔꯝꯗ꯭ꯔꯕꯗꯤ ꯍꯦꯛ ꯐꯒꯗꯕ꯫ ꯂꯥꯏꯍꯧꯁꯦ ꯌꯥꯝ ꯂꯨꯕꯅꯤꯀꯣ꯫ ꯃꯤ ꯅꯥꯇꯩ ꯆꯥꯗ꯭ꯔꯕꯗꯤ ꯆꯤꯡꯗꯨꯅ ꯂꯩꯔꯨꯅꯕ ꯐꯥꯎꯕ ꯌꯥꯎꯔꯤꯕꯅꯤ꯫ ꯐꯔꯦ, ꯐꯔꯦ, ꯑꯩ ꯑꯃꯨꯛ ꯍꯜꯂꯒꯦꯀꯣ꯫ ꯑꯁꯤ ꯍꯥꯏꯔꯗꯨꯅ ꯑꯃꯨꯕ ꯃꯌꯨꯝꯗ ꯍꯟꯈꯤꯔꯝꯃꯤ꯫ ꯀꯩꯅꯥꯍꯟꯕꯤ, ꯃꯃꯧ ꯅꯨꯄꯤꯅ ꯍꯣꯠꯅꯖꯕ, ꯋꯥꯖꯕ ꯃꯃꯧ ꯅꯨꯄꯤꯅ ꯅꯥꯔꯕ ꯃꯇꯝꯗ ꯆꯔꯥ ꯍꯦꯟꯗꯨꯅ ꯂꯩꯕ ꯄꯨꯝꯅꯃꯛ ꯉꯁꯤꯗꯤ ꯋꯥꯈꯜ ꯇꯥꯔꯛꯄꯒꯨꯝ ꯇꯧꯔꯛꯂꯝꯃꯤ꯫ ꯏꯕꯨꯡꯉꯣ, ꯆꯠꯂꯣ, ꯆꯠꯂꯣ꯫ ꯆꯥꯛꯇꯣ ꯅꯪ ꯈꯔ ꯊꯣꯡꯕꯤꯔꯨꯔꯣ꯫ ꯏꯃꯧꯁꯤ ꯄꯣꯊꯥꯖꯔꯁꯅꯨ꯫ ꯀꯗꯥꯏ ꯀꯗꯥꯏ ꯑꯉꯥꯡ ꯑꯅꯤꯗꯣ ꯑꯩꯒ ꯉꯥꯏꯍꯥꯛ ꯂꯩꯃꯤꯟꯅꯔꯒꯦ꯫ ꯕꯦꯝꯃ, ꯅꯪ ꯉꯥꯏꯍꯥꯛ ꯄꯣꯊꯥꯔꯣ꯫ ꯉꯔꯥꯡꯁꯨ ꯆꯥꯛ ꯆꯥꯗꯕꯅꯤ ꯅꯁꯥꯗꯣ ꯁꯣꯜꯂꯅꯤ꯫ ꯏꯕꯣꯍꯜ, ꯃꯃꯥꯅ ꯑꯁꯨꯝꯅ ꯍꯥꯏꯔꯛꯄꯁꯤꯗ ꯏꯉꯛ ꯉꯛꯅ ꯌꯦꯡꯗꯨꯅ ꯃꯃꯥꯗ ꯂꯩꯔꯝꯃꯤ꯫ ꯀꯩꯅꯥꯍꯟꯕꯤꯅ ꯑꯃꯨꯛ ꯃꯈꯥ ꯇꯥꯔꯛꯂꯝꯃꯤ꯫ ꯍꯩꯃꯥ, ꯀꯔꯤ ꯑꯃꯨꯛ ꯌꯦꯡꯗꯨꯅ ꯂꯩꯔꯤꯕꯅꯣ ꯅꯪꯕꯣ? ꯆꯠꯂꯣ, ꯏꯃꯧꯁꯦ ꯆꯥꯛ ꯑꯁꯥꯕꯗꯣ ꯈꯔ ꯄꯤꯖꯅꯕ ꯇꯧꯁꯤ ꯍꯥꯏꯕꯅꯤꯅꯦ꯫ ꯏꯕꯣꯍꯜ ꯃꯕꯨꯛꯅꯤꯡꯗ ꯍꯔꯥꯎꯔꯝꯃꯤ꯫ ꯑꯍꯣꯏ, ꯑꯩ ꯊꯣꯡꯉꯨꯔꯒꯦ꯫ ꯑꯁꯤ ꯍꯥꯏꯗꯨꯅ ꯏꯕꯣꯍꯜ ꯆꯥꯛꯁꯪꯂꯣꯝꯗ ꯆꯪꯈꯤꯔꯝꯃꯤ꯫ ꯕꯦꯝꯃ, ꯄꯣꯊꯥꯔꯣ, ꯄꯣꯊꯥꯔꯣ꯫ ꯅꯁꯥꯗꯨ ꯏꯪꯍꯟꯒꯅꯨꯀꯣ꯫ ꯐꯤ ꯑꯊꯥꯕꯗꯨ ꯁꯨꯞꯆꯤꯜꯂꯨ꯫ ꯃꯦꯂꯩ, ꯃꯅꯦꯝꯒꯤ ꯅꯨꯡꯁꯤꯕ ꯋꯥꯍꯩ ꯋꯥꯇꯥꯗꯨ ꯇꯥꯕꯗ ꯍꯥꯟꯅꯒꯤ ꯅꯨꯡꯉꯥꯏꯇꯕ ꯂꯩꯈꯤꯕ ꯄꯨꯝꯅꯃꯛ ꯀꯣꯛꯈꯤꯕꯒꯨꯝ ꯇꯧꯔꯝꯃꯤ꯫ ꯃꯥꯏꯊꯣꯡꯗ ꯅꯣꯛꯃꯤ ꯅꯣꯛꯃꯤ ꯇꯧꯔꯛꯂꯝꯃꯤ꯫ ꯅꯨꯃꯤꯠ ꯑꯁꯤꯗꯒꯤ ꯍꯧꯅ ꯀꯩꯅꯥꯍꯟꯕꯤꯅ ꯑꯍꯜ ꯑꯃ ꯑꯣꯏꯕꯒꯤ ꯂꯣꯟꯆꯠ ꯆꯠꯇꯨꯅ ꯃꯆꯥ ꯃꯃꯧ ꯑꯃꯗꯤ ꯃꯁꯨꯁꯤꯡꯕꯨ ꯅꯨꯡꯁꯤꯅ ꯂꯨꯅ ꯂꯣꯏꯅꯔꯛꯄꯗꯒꯤ ꯀꯩꯅꯥꯍꯟꯕꯤꯒꯤ ꯏꯃꯨꯡ ꯅꯨꯡꯁꯤ ꯆꯥꯟꯅꯅ ꯂꯩꯃꯤꯟꯅꯕ ꯏꯃꯨꯡ ꯍꯥꯏꯕꯗꯨ ꯑꯣꯏꯈꯤꯔꯝꯃꯤ꯫ ꯏꯃꯨꯡ ꯑꯃꯗ ꯂꯩꯃꯤꯟꯅꯔꯤꯕ ꯃꯤꯄꯨꯝ ꯈꯨꯗꯤꯡꯃꯛ ꯅꯨꯡꯁꯤ ꯆꯥꯟꯅꯅ ꯍꯔꯥꯎ ꯍꯔꯥꯎ ꯂꯩꯃꯤꯟꯅꯔꯕꯗꯤ ꯊꯨꯅ ꯆꯥꯎꯈꯠꯂꯤ ꯍꯥꯏꯕꯗꯨꯅꯤ꯫ ꯅꯨꯃꯤꯠ ꯑꯁꯤꯗꯒꯤ ꯍꯧꯅ ꯍꯦꯟꯅ ꯍꯦꯟꯅ ꯆꯥꯎꯈꯠꯄ ꯅꯨꯡꯉꯥꯏꯕ ꯄꯨꯔꯛꯄ ꯑꯣꯏꯈꯤꯔꯝꯃꯤ꯫